ꯈꯥ ꯅꯣꯡꯆꯨꯞ ꯊꯪꯕ ꯈꯨꯡꯒꯪ ꯑꯃꯗ ꯃꯤꯇ꯭ꯔꯪ ꯍꯩꯕ ꯃꯇꯩ ꯃꯅꯥꯎ ꯑꯃ ꯂꯩꯔꯝꯃꯤ꯫ ꯃꯈꯣꯏ ꯑꯅꯤꯒꯤ ꯃꯃꯤꯡ ꯂꯩꯁꯦꯝꯕ ꯑꯃꯁꯨꯡ ꯃꯦꯝꯃ ꯀꯧꯔꯝꯃꯤ꯫ ꯃꯈꯣꯏ ꯑꯅꯤꯒꯤ ꯅꯨꯡꯁꯤꯔꯕꯤ ꯄꯤꯛꯂꯤꯕꯤ ꯃꯆꯥꯅꯨꯄꯤ ꯆꯅꯨ ꯀꯧꯕꯤ ꯑꯃꯁꯨ ꯂꯩꯔꯝꯃꯤ꯫ ꯃꯈꯣꯏꯒꯤ ꯏꯃꯨꯡꯗꯨ ꯌꯥꯝꯅ ꯏꯪꯅ ꯆꯤꯛꯅ ꯄꯥꯟꯖꯔꯝꯃꯤ꯫ ꯅꯣꯡꯃꯒꯤ ꯅꯨꯃꯤꯠ ꯑꯃꯗ ꯃꯈꯣꯏ ꯂꯣꯏꯅꯃꯛ ꯃꯈꯣꯏꯒꯤ ꯂꯩꯔꯤꯕ ꯂꯩꯀꯣꯜꯗꯨꯗ ꯃꯆꯥꯅꯨꯄꯤꯒ ꯂꯣꯏꯅꯅ ꯁꯥꯟꯅꯔꯝꯃꯤ꯫ ꯆꯅꯨꯕꯨ ꯃꯍꯥꯛꯀꯤ ꯃꯃꯥ ꯑꯃꯁꯨꯡ ꯃꯄꯥ ꯑꯅꯤꯅ ꯇꯥꯟꯅꯔꯒ ꯁꯥꯟꯅꯔꯝꯃꯤ꯫ ꯃꯗꯨꯗ ꯐꯪꯗꯅꯕꯒꯤꯗꯃꯛ ꯍꯔꯥꯎ ꯍꯔꯥꯎ ꯑꯁꯨꯝ ꯆꯦꯜꯂꯛꯄ ꯃꯇꯝꯗ ꯆꯅꯨ ꯃꯍꯥꯛꯀꯤ ꯍꯦꯛ ꯃꯤꯠꯃꯥꯡꯗ ꯑꯁꯤꯕ ꯇꯦꯅꯋꯥ ꯑꯃꯈꯛ ꯇꯥꯔꯒ ꯂꯩꯕ ꯊꯦꯡꯅꯔꯝꯃꯤ꯫ ꯄꯟꯊꯕ ꯇꯧꯗ ꯃꯍꯥꯛꯅ ꯇꯦꯅꯋꯥꯗꯨ ꯈꯨꯟꯒꯠꯂꯝꯃꯤ꯫ ꯃꯤꯇ꯭ꯔꯪ ꯍꯩꯕ ꯃꯇꯩ ꯃꯅꯥꯎ ꯑꯅꯤꯒꯤ ꯃꯆꯥꯅꯤ꯫ ꯆꯅꯨꯁꯨ ꯃꯤꯇ꯭ꯔꯪ ꯇꯧꯕ ꯈꯔ ꯈꯔꯗꯤ ꯍꯩꯔꯝꯃꯤ꯫ ꯃꯤꯅꯨꯡꯁꯤ ꯂꯩꯕꯤ ꯆꯅꯨꯅꯤ꯫ ꯃꯍꯥꯛ ꯈꯨꯗꯛꯇꯨꯗ ꯑꯁꯤꯕ ꯇꯦꯅꯋꯥꯗꯨ ꯃꯤꯇ꯭ꯔꯪ ꯇꯧꯔꯒ ꯍꯤꯡꯍꯜꯂꯝꯃꯤ꯫ ꯃꯆꯥꯅꯨꯄꯤꯒꯤ ꯊꯧꯖꯥꯜ ꯍꯩꯕ ꯃꯇꯧꯗꯨꯗ ꯃꯃꯥ ꯃꯄꯥ ꯑꯅꯤꯗꯨꯁꯨ ꯆꯥꯎꯊꯣꯛꯆꯕ ꯐꯥꯎꯔꯝꯃꯤ꯫ ꯑꯁꯨꯝꯅ ꯃꯇꯝ ꯈꯔꯒꯤ ꯃꯇꯨꯡꯗ ꯆꯅꯨꯁꯨ ꯂꯩꯁꯥꯕꯤ ꯃꯄꯨꯡ ꯐꯥꯔꯛꯂꯝꯃꯤ꯫ ꯃꯍꯥꯛꯀꯤ ꯐꯖꯔꯕ ꯁꯛꯇꯝꯗꯨꯗ ꯈꯨꯜꯗꯨꯒꯤ ꯃꯤꯌꯥꯝ ꯄꯨꯝꯅꯃꯛ ꯁꯨꯝꯍꯠꯂꯝꯃꯤ꯫ ꯑꯗꯨꯕꯨ ꯅꯣꯡꯃꯒꯤ ꯅꯨꯃꯤꯠ ꯑꯃꯅꯤ, ꯂꯥꯏꯕꯛ ꯊꯤꯕ ꯊꯧꯗꯣꯛ ꯑꯃꯈꯛ ꯊꯣꯛꯂꯔꯦ꯫ ꯃꯗꯨꯗꯤ ꯈꯥꯔꯣꯝ ꯊꯪꯕꯗ ꯂꯩꯔꯤꯕ ꯐꯠꯇ꯭ꯔꯕꯤ ꯃꯤꯇ꯭ꯔꯪ ꯍꯩꯕꯤ ꯍꯤꯡꯆꯥꯕꯤꯁꯤꯡ ꯑꯗꯨꯅ ꯏꯪꯅ ꯆꯤꯛꯅ ꯂꯩꯖꯔꯤꯕ ꯆꯅꯨꯒꯤ ꯈꯨꯡꯒꯪꯗꯨꯕꯨ ꯀꯜꯂꯛꯄ ꯐꯥꯎꯔꯝꯃꯤ꯫ ꯃꯔꯝ ꯑꯗꯨꯅ ꯍꯤꯡꯆꯥꯕꯤ ꯈꯔ ꯄꯥꯏꯔꯛꯂꯝꯃꯤ꯫ ꯈꯨꯡꯒꯪꯗꯨꯒꯤ ꯃꯤꯑꯣꯏ ꯄꯨꯝꯅꯃꯛ ꯇꯨꯝꯅ ꯍꯥꯠꯂꯒꯦ ꯃꯇꯥꯒꯨꯝ ꯈꯨꯜꯗꯨꯒꯤ ꯌꯨꯝꯁꯤꯡꯗꯨ ꯃꯤꯇ꯭ꯔꯪ ꯇꯧꯔꯒ ꯂꯣꯏꯅꯃꯛ ꯃꯩ ꯆꯥꯛꯍꯜꯂꯝꯃꯤ꯫ ꯃꯤꯁꯤꯡꯁꯨ ꯇꯝꯊꯤꯅ ꯑꯣꯠ ꯅꯩꯔꯝꯃꯤ꯫ ꯄꯥꯎꯁꯤ ꯆꯅꯨꯒꯤ ꯏꯃꯨꯡꯁꯨ ꯇꯥꯔꯕꯗ ꯌꯥꯝꯅ ꯄꯥꯈꯠꯅ ꯃꯩ ꯆꯥꯛꯂꯤꯕ ꯃꯐꯝꯗꯨꯗ ꯆꯦꯜꯂꯛꯂꯝꯃꯤ꯫ ꯐꯠꯇ꯭ꯔꯕꯤ ꯍꯤꯡꯆꯥꯕꯤꯁꯤꯡꯗꯨ ꯑꯇꯤꯌꯥ ꯊꯛꯇ ꯄꯥꯏꯈꯠꯂꯒ ꯂꯩꯔꯤꯕ ꯌꯨꯝꯁꯤꯡꯗꯨꯗ ꯃꯩ ꯀꯥꯝꯁꯤꯜꯂꯝꯃꯤ꯫ ꯃꯔꯥꯜ ꯂꯩꯇꯕ ꯃꯤꯑꯣꯏꯁꯤꯡꯕꯨ ꯑꯣꯠꯄꯤꯕ ꯅꯩꯕꯤꯕꯗꯨꯗ ꯆꯅꯨ ꯁꯥꯎꯅꯤꯡꯕꯅ ꯈꯥꯡꯕ ꯉꯝꯗ꯭ꯔꯦ꯫ ꯃꯔꯝ ꯑꯗꯨꯅ ꯑꯁꯨꯝꯅ ꯍꯥꯏꯔꯝꯃꯤ, "ꯍꯦ ꯐꯠꯇ꯭ꯔꯕꯤ ꯍꯤꯡꯆꯥꯕꯤꯁꯥ, ꯉꯁꯤꯗꯤ ꯅꯈꯣꯏ ꯑꯩꯒꯤ ꯏꯇꯤꯛ ꯈꯪꯍꯟꯒꯦꯗꯣ!" ꯑꯁꯨꯝꯅ ꯍꯥꯏꯔꯒ ꯆꯅꯨꯒꯤ ꯏꯃꯨꯡꯒꯤ ꯃꯤꯑꯣꯏꯁꯤꯡꯗꯨ ꯑꯀꯤꯕ ꯑꯃꯠꯇ ꯂꯩꯇ ꯍꯤꯡꯆꯥꯕꯤꯁꯤꯡꯗꯨꯒ ꯃꯥꯌꯣꯛꯅꯔꯝꯃꯤ꯫ ꯃꯤꯀꯨꯞ ꯈꯔꯒꯤ ꯃꯇꯨꯡꯗꯗꯤ ꯍꯤꯡꯆꯥꯕꯤ ꯃꯀꯣꯛꯇꯨꯅ ꯇꯧꯔꯛꯄ ꯃꯤꯇ꯭ꯔꯪꯗꯨꯅ ꯂꯥꯛꯆꯕ ꯑꯁꯨꯝ ꯑꯁꯨꯝ ꯍꯦꯟꯖꯤꯜꯂꯛꯄꯗꯒꯤꯗꯤ ꯆꯅꯨꯒꯤ ꯄꯥꯡꯒꯜ ꯊꯧꯅꯥ ꯄꯨꯝꯅꯃꯛ ꯈꯨꯗꯨꯝ ꯆꯟꯈ꯭ꯔꯦ꯫ ꯃꯇꯧꯗꯨ ꯎꯕꯗ ꯁꯥꯎꯔꯕ ꯂꯩꯁꯦꯝꯕ ꯑꯃꯁꯨꯡ ꯃꯦꯃꯥ ꯃꯈꯣꯏ ꯑꯅꯤ ꯆꯪꯗꯨꯅ ꯄꯨꯟꯅ ꯍꯤꯡꯆꯥꯕꯤꯗꯨꯗ ꯃꯤꯇ꯭ꯔꯪꯒꯤ ꯂꯥꯏꯋꯥꯅ ꯊꯥꯕꯗ ꯍꯤꯡꯆꯥꯕꯤꯗꯨ ꯑꯁꯣꯡꯕ ꯃꯣꯡꯁꯣꯡꯗ ꯇꯥꯁꯤꯟꯈꯤ꯫ ꯂꯩꯁꯦꯝꯕ ꯑꯃꯁꯨꯡ ꯃꯦꯃꯥ ꯍꯤꯡꯆꯥꯕꯤꯗꯨꯒ ꯂꯥꯟꯊꯦꯡꯅꯔꯨꯕ ꯑꯗꯨꯗ ꯋꯥꯕꯗꯒꯤ ꯂꯩꯃꯥꯏꯗ ꯇꯨꯊꯔꯛꯂꯝꯃꯤ꯫ ꯃꯗꯨꯗ ꯆꯅꯨꯗꯨ ꯐꯠ ꯆꯦꯟꯁꯤꯜꯂꯛꯂꯝꯃꯤ꯫ ꯃꯍꯥꯛꯀꯤ ꯃꯃꯥ ꯃꯄꯥꯒꯤ ꯑꯁꯣꯛꯄꯁꯤꯡꯗꯨ ꯐꯍꯟꯅꯕꯒꯤꯗꯃꯛ ꯃꯤꯇ꯭ꯔꯪ ꯇꯧꯔꯝꯃꯤ꯫ ꯑꯗꯨꯕꯨ ꯀꯥꯟꯅꯕ ꯀꯔꯤꯁꯨ ꯐꯪꯗ꯭ꯔꯦ꯫ ꯆꯅꯨ ꯅꯨꯡꯉꯥꯏꯇꯅ ꯍꯥꯏꯔꯝꯃꯤ, "ꯑꯣ, ꯑꯩꯒꯤ ꯃꯤꯇ꯭ꯔꯪꯒꯤ ꯄꯥꯡꯒꯜ ꯄꯨꯝꯅꯃꯛ ꯐꯠꯇ꯭ꯔꯕꯤ ꯍꯤꯡꯆꯥꯕꯤꯗꯨꯅ ꯃꯨꯟꯕꯤꯈ꯭ꯔꯦ꯫ ꯍꯧꯖꯤꯛꯇꯤ ꯑꯩ ꯀꯔꯤꯁꯨ ꯀꯥꯟꯅꯕ ꯑꯣꯏꯗ꯭ꯔꯦ꯫" ꯃꯦꯃꯅ ꯑꯃꯨꯛ ꯑꯁꯨꯝꯅ ꯍꯥꯏꯔꯝꯃꯤ, "ꯏꯃꯥꯒꯤ ꯏꯕꯦꯝꯃ, ꯑꯗꯨꯝꯅ ꯅꯁꯥꯗ ꯅꯔꯥꯜ ꯁꯤꯒꯅꯨ꯫ ꯑꯩꯍꯥꯛꯅ ꯏꯆꯥꯕꯨ ꯊꯥꯖꯩ꯫ ꯅꯍꯥꯛ ꯁꯣꯏꯗꯅꯃꯛ ꯅꯣꯡꯃꯗꯤ ꯐꯠꯇꯕꯤ ꯍꯤꯡꯆꯥꯕꯤꯗꯣ ꯃꯥꯒꯤ ꯊꯋꯥꯏꯁꯤ ꯂꯧꯔꯒ ꯈꯨꯜꯁꯤꯕꯨ ꯑꯋꯥꯐꯝꯁꯤꯗꯒꯤ ꯀꯟꯕꯤꯕ ꯉꯝꯒꯅꯤ ꯍꯥꯏꯕꯁꯦ ꯑꯩꯅ ꯊꯥꯖꯩ꯫ ꯅꯍꯥꯛꯀꯤ ꯅꯄꯥꯒ ꯑꯩꯒꯗꯤ ꯍꯧꯖꯤꯛ ꯍꯤꯡꯕ ꯉꯝꯕꯒꯤ ꯊꯥꯖꯕꯗꯣ ꯃꯥꯡꯂꯛꯂꯦ꯫ ꯑꯗꯨꯅ ꯏꯃꯥꯅ ꯍꯥꯏꯒꯗꯕꯗꯤ, ꯑꯔꯣꯏꯕ ꯃꯤꯀꯨꯞꯁꯤꯗ ꯑꯩꯈꯣꯏ ꯑꯅꯤꯒꯤ ꯃꯇꯤꯛ ꯃꯌꯥꯏꯁꯦ ꯅꯉꯣꯟꯗ ꯁꯤꯟꯅꯔꯝꯂꯒꯦ꯫ ꯃꯁꯤꯅ ꯈꯨꯜꯁꯤꯕꯨꯗꯤ ꯅꯍꯥꯛꯅ ꯀꯟꯕꯤꯔꯝꯃꯨꯀꯣ꯫ ꯑꯗꯨꯒ ꯅꯍꯥꯛ ꯅꯃꯥ ꯅꯄꯥ ꯂꯩꯇꯕ ꯄꯨ ꯄꯥꯡ ꯁꯨꯗ꯭ꯔꯕ ꯃꯆꯥ ꯑꯣꯏꯕ ꯇꯥꯔꯒꯁꯨ, ꯃꯇꯝ ꯆꯨꯞꯄꯗ ꯑꯐꯕ ꯊꯕꯛ ꯇꯧꯔꯛꯎꯀꯣ꯫" ꯑꯁꯨꯝꯅ ꯍꯥꯏꯔꯝꯂꯒ ꯆꯅꯨꯕꯨ ꯆꯦꯠꯅ ꯀꯣꯟꯁꯤꯜꯂꯝꯃꯤ꯫ ꯑꯗꯨꯒ ꯃꯈꯣꯏꯒꯤ ꯃꯇꯤꯛ ꯃꯌꯥꯏ ꯄꯨꯝꯅꯃꯛ ꯁꯤꯟꯅꯔꯝꯃꯤ꯫ ꯃꯤꯀꯨꯞ ꯈꯔꯒꯤ ꯃꯇꯨꯡ ꯂꯩꯁꯦꯝꯕ ꯑꯃꯁꯨꯡ ꯃꯦꯃꯥ ꯇꯥꯏꯕꯪꯄꯥꯟ ꯊꯥꯗꯣꯛꯂꯒ ꯆꯠꯈ꯭ꯔꯦ꯫ ꯃꯗꯨꯗ ꯆꯅꯨꯗꯨ ꯃꯃꯤꯠꯇꯒꯤ ꯃꯄꯤ ꯁꯤꯟꯊꯔꯒ ꯊꯃꯣꯏ ꯁꯣꯛꯅ ꯀꯞꯂꯝꯃꯤ꯫ ꯃꯤꯀꯨꯞ ꯈꯔꯒꯤ ꯃꯇꯨꯡꯅꯤ, ꯃꯃꯥ ꯃꯄꯥꯅ ꯄꯤꯕꯤꯔꯝꯕ ꯈꯨꯗꯣꯜ ꯑꯗꯨꯅ ꯈꯨꯜꯗꯨꯕꯨ ꯀꯟꯕꯤꯔꯝꯂꯒꯦ ꯈꯟꯕꯗꯒꯤ ꯆꯅꯨꯅ ꯈꯨꯜꯗꯨꯒꯤ ꯑꯀꯣꯏꯕꯗ ꯍꯤꯡꯆꯥꯕꯤꯁꯤꯡꯅ ꯆꯪꯕ ꯉꯝꯗꯅꯕ ꯃꯤꯇ꯭ꯔꯪ ꯇꯧꯔꯝꯃꯤ꯫ ꯃꯔꯝ ꯑꯁꯤꯗꯒꯤ ꯐꯠꯇ꯭ꯔꯕꯤ ꯍꯤꯡꯆꯥꯕꯤꯁꯤꯡꯗꯨ ꯆꯅꯨꯗ ꯁꯤꯡꯅꯔꯝꯂꯕ ꯃꯇꯨꯡ ꯂꯣꯏꯅꯃꯛ ꯄꯥꯏꯈ꯭ꯔꯦ꯫ ꯑꯗꯨꯕꯨ ꯂꯥꯏꯕꯛ ꯊꯤꯕꯗꯤ ꯈꯨꯜꯗꯨꯒꯤ ꯃꯤꯌꯥꯝ ꯄꯨꯝꯕꯒꯤ ꯋꯥꯈꯜꯗꯗꯤ ꯆꯅꯨꯅ ꯐꯠꯇꯕ ꯃꯤꯇ꯭ꯔꯪ ꯁꯥꯟꯅꯩ ꯍꯥꯏꯗꯨꯅ ꯈꯟꯈ꯭ꯔꯦ꯫ ꯑꯍꯜ ꯑꯣꯏꯔꯕ ꯍꯅꯨꯕ ꯑꯃꯈꯛꯅ ꯑꯁꯨꯝꯅ ꯍꯥꯏꯔꯝꯃꯤ, "ꯅꯈꯣꯏꯒꯤ ꯏꯃꯨꯡꯁꯦ ꯑꯩꯈꯣꯏꯅ ꯆꯤꯡꯅꯕ ꯌꯥꯝꯅ ꯀꯨꯏꯔꯕꯅꯤ꯫ ꯅꯈꯣꯏꯅ ꯃꯤꯇ꯭ꯔꯪ ꯇꯧꯔꯒ ꯍꯤꯡꯆꯥꯕꯁꯤꯡꯁꯤꯕꯨ ꯀꯧꯔꯛꯄ ꯅꯠꯇ꯭ꯔꯣ? ꯑꯗꯨꯒ ꯑꯄꯨꯟꯕꯅ ꯄꯥꯡꯒꯜ ꯑꯣꯏꯔꯒ ꯈꯨꯜꯁꯤꯕꯨ ꯃꯥꯡꯍꯟ ꯇꯥꯛꯍꯟꯒꯦ ꯍꯥꯏꯗꯅ ꯁꯤꯜꯂꯤꯕ ꯈꯨꯖꯤꯜ ꯊꯧꯔꯥꯡ ꯉꯥꯛꯇ ꯅꯠꯇ꯭ꯔꯥ? ꯍꯧꯖꯤꯛꯇꯤ ꯅꯍꯥꯛ ꯈꯨꯜꯁꯤꯗ ꯂꯩꯕ ꯌꯥꯔꯣꯏ꯫ ꯈꯨꯗꯛ ꯑꯁꯤꯗ ꯅꯍꯥꯛ ꯈꯨꯜꯁꯦ ꯊꯥꯗꯣꯛꯂꯒ ꯆꯠꯈꯤꯒꯗꯕꯅꯤ꯫ ꯅꯠꯇ꯭ꯔꯕꯗꯤ ꯅꯍꯥꯛꯀꯤ ꯊꯋꯥꯏꯗꯣ ꯃꯥꯡꯒꯅꯤꯀꯣ꯫" ꯋꯥꯐꯝꯁꯤꯗ ꯃꯤꯌꯥꯝ ꯄꯨꯝꯅꯃꯛꯁꯨ ꯌꯥꯅꯔꯝꯃꯤ꯫ ꯆꯅꯨꯗ ꯅꯨꯡ ꯀꯌꯥꯃꯔꯨꯝ ꯊꯣꯝꯖꯤꯜꯂꯛꯂꯝꯃꯤ꯫ ꯆꯩꯅꯁꯨ ꯐꯨꯕꯤꯔꯝꯃꯤ꯫ ꯍꯤꯡꯆꯥꯕꯤꯒ ꯂꯥꯟꯐꯝꯗ ꯃꯥꯌꯣꯛꯅꯔꯨꯕꯅꯦ꯫ ꯆꯣꯛꯊꯕꯅ ꯃꯁꯥꯗꯨ ꯋꯥ ꯐꯥꯎꯕ ꯉꯥꯡꯕ ꯉꯝꯗ꯭ꯔꯦ꯫ ꯆꯅꯨ ꯀꯞꯂꯒ ꯂꯩꯔꯝꯃꯤ꯫ ꯃꯍꯥꯛꯅ ꯍꯥꯏꯔꯤꯕ ꯋꯥꯗꯨ ꯇꯥꯕꯤꯗ꯭ꯔꯕꯗꯨꯗ ꯎꯄꯥꯏ ꯂꯩꯇ꯭ꯔꯦ꯫ ꯃꯔꯝ ꯑꯁꯤꯅ ꯃꯍꯥꯛ ꯈꯨꯜꯗꯨꯗꯒꯤ ꯊꯣꯔꯛꯂꯝꯃꯤ꯫ ꯑꯗꯨꯒ ꯃꯤꯁꯤꯡꯅ ꯆꯪꯅꯗ꯭ꯔꯕ ꯎꯃꯪ ꯑꯃꯗ ꯃꯇꯣꯝꯇ ꯑꯅꯧꯕ ꯄꯨꯟꯁꯤ ꯑꯃꯈꯛ ꯍꯧꯖꯔꯝꯃꯤ꯫ ꯑꯁꯨꯝꯅ ꯃꯇꯝ ꯈꯔꯗꯤ ꯍꯧꯈ꯭ꯔꯦ꯫ ꯅꯣꯡꯃꯒꯤ ꯅꯨꯡꯊꯤꯜ ꯑꯃꯗ ꯆꯅꯨ ꯃꯈꯨꯠꯇ ꯄꯣꯂꯥꯡ ꯑꯃꯈꯛ ꯄꯥꯏꯔꯒ ꯎꯃꯪꯗꯨꯒꯤ ꯑꯀꯣꯏꯕꯗ ꯎꯍꯩ ꯊꯤꯕ ꯆꯠꯂꯝꯃꯤ꯫ ꯑꯍꯥꯎꯕ ꯎꯍꯩ ꯀꯌꯥꯃꯔꯨꯝ ꯍꯦꯛꯂꯕ ꯃꯇꯨꯡꯅꯤ꯫ ꯍꯜꯂꯛꯄꯒꯤ ꯂꯝꯕꯤꯗ ꯁꯒꯣꯜ ꯑꯃꯈꯛꯀ ꯂꯥꯟꯃꯤꯒꯤ ꯐꯤꯖꯣꯜ ꯁꯦꯠꯄ ꯅꯨꯄꯥ ꯑꯅꯤꯈꯛꯀ ꯂꯩꯃꯥꯏꯗ ꯋꯥꯟꯊꯔꯒ ꯇꯥꯕ ꯊꯦꯡꯅꯔꯝꯃꯤ꯫ ꯃꯗꯨ ꯎꯕꯗ ꯆꯅꯨ ꯊꯤꯟꯊꯕ ꯇꯧꯗ ꯃꯈꯣꯏꯁꯤꯡꯗꯨ ꯀꯟꯕꯤꯔꯝꯃꯤ꯫ ꯁꯒꯣꯜꯗꯨꯅ ꯆꯅꯨꯒꯤ ꯃꯅꯥꯛꯇ ꯆꯪꯁꯤꯜꯂꯛꯂꯝꯃꯤ꯫ ꯅꯨꯡꯁꯤꯅ ꯃꯀꯣꯛ ꯑꯗꯨꯅ ꯅꯥꯟꯊꯕꯤꯔꯝꯃꯤ꯫ ꯑꯁꯨꯝꯅ ꯁꯒꯣꯜꯗꯨꯒ ꯆꯅꯨꯒ ꯍꯔꯥꯎꯅ ꯂꯩꯔꯤꯉꯩ ꯇꯥꯟꯖꯥꯗꯨꯗ ꯃꯈꯣꯜ ꯑꯃꯈꯛ ꯃꯅꯤꯡꯂꯣꯝꯗꯒꯤ ꯇꯥꯔꯛꯈꯤ꯫ ꯆꯅꯨ ꯄꯥꯈꯠꯅ ꯇꯨꯡ ꯑꯣꯟꯊꯣꯛꯂꯒ ꯌꯦꯡꯂꯝꯃꯤ꯫ ꯃꯇꯝꯗꯨꯗꯗꯤ ꯐꯖꯔꯕ ꯄꯥꯈꯪ ꯑꯃꯈꯛ ꯂꯥꯟꯃꯤꯒꯤ ꯐꯤꯖꯣꯜ ꯁꯦꯠꯄ, ꯃꯇꯨꯡꯗ ꯇꯦꯟ ꯌꯦꯠꯄ ꯅꯨꯄꯥ ꯑꯃꯈꯛ ꯑꯣꯏꯔꯝꯃꯤ꯫ ꯅꯨꯄꯥꯗꯨꯅ ꯆꯅꯨꯗ ꯃꯣꯃꯣꯟ ꯅꯣꯛꯂꯒ ꯃꯁꯛ ꯈꯪꯕꯒꯤ ꯃꯑꯣꯡꯗ ꯍꯥꯏꯔꯛꯈꯤ, "ꯁꯛꯍꯦꯜꯂꯕꯤ, ꯅꯍꯥꯛꯄꯨ ꯃꯤꯇ꯭ꯔꯪ ꯇꯧꯕ ꯍꯩꯕꯤ ꯅꯨꯄꯤꯗꯨ ꯑꯣꯏꯕꯤꯔꯕ꯭ꯔꯥ?" ꯅꯨꯄꯥꯗꯨꯒꯤ ꯋꯥꯗꯨꯗ ꯆꯅꯨ ꯃꯍꯥꯛꯅ ꯂꯣꯟꯅ ꯇꯧꯈꯤꯕ ꯃꯌꯥꯝꯗꯨ ꯅꯨꯄꯥꯗꯨꯅ ꯈꯪꯈ꯭ꯔꯦ꯫ ꯃꯔꯝ ꯑꯗꯨꯅ ꯃꯍꯥꯛꯄꯨ ꯐꯥꯕꯤꯈꯤꯒꯗ꯭ꯔꯥ ꯑꯁꯨꯝ ꯍꯥꯏꯅ ꯄꯥꯈꯠꯆꯔꯝꯃꯤ꯫ ꯃꯗꯨꯗꯒꯤꯗꯤ ꯃꯍꯥꯛ ꯈꯨꯝꯂꯛꯂꯝꯃꯤ, "ꯅꯠꯇꯦ, ꯅꯠꯇꯦ, ꯑꯗꯨꯝꯅ ꯋꯥꯈꯜꯗꯣ ꯂꯥꯟꯅ ꯎꯕꯤꯒꯅꯨ꯫ ꯑꯩꯅ ꯑꯁꯨꯝ ꯍꯜꯂꯛꯄꯒꯤ ꯂꯝꯕꯤꯗ ꯃꯤꯑꯣꯏꯁꯤꯡꯁꯤꯒ ꯁꯒꯣꯜꯁꯤꯒ ꯂꯩꯃꯥꯏꯗ ꯋꯥꯟꯊꯔꯒ ꯂꯩꯕꯗꯣ ꯎꯕꯗꯨꯗ ꯅꯨꯡꯉꯥꯏꯇꯕꯗꯒꯤ ꯃꯈꯣꯏꯕꯨ ꯀꯟꯕꯤꯕꯅꯤ꯫" ꯆꯅꯨꯒꯤ ꯃꯇꯧꯗꯨꯗ ꯅꯨꯄꯥꯗꯨꯅ ꯍꯥꯏꯔꯝꯃꯤ, "ꯁꯛꯍꯦꯜꯂꯕꯤ, ꯑꯩꯍꯥꯛꯀꯤ ꯃꯤꯡ ꯈꯥꯕ ꯀꯧꯏ꯫ ꯑꯩ ꯑꯔꯥꯞꯄ ꯈꯨꯜ ꯑꯃꯗꯒꯤꯅꯤ꯫ ꯎꯃꯪꯁꯤꯗ ꯍꯤꯗꯥꯛ ꯄꯥꯝꯕꯤ ꯃꯈꯜ ꯑꯃꯈꯛ ꯃꯤꯑꯣꯏꯁꯤꯡꯁꯤꯒ ꯊꯤꯕ ꯂꯥꯛꯄꯅꯤ꯫ ꯑꯗꯨꯕꯨ ꯅꯨꯡꯁꯥꯁꯦ ꯌꯥꯝꯅ ꯁꯥꯕ ꯍꯦꯟꯃꯟꯈꯤꯕꯅ ꯑꯩꯒ ꯂꯥꯛꯃꯤꯟꯅꯔꯤꯕ ꯈꯣꯡꯕꯨꯔꯣꯏ ꯑꯅꯤꯁꯦ ꯃꯁꯤꯒ ꯁꯒꯣꯜꯁꯤꯒ ꯌꯥꯝꯅ ꯆꯣꯛꯊꯔꯛꯄꯗꯒꯤ ꯏꯁꯤꯡ ꯄꯤꯊꯛꯀꯦ ꯍꯥꯏꯗꯅ ꯄꯥꯇ꯭ꯔꯁꯤꯗ ꯌꯦꯡꯂꯨꯕ ꯀꯥꯟꯗꯁꯨ ꯏꯁꯤꯡ ꯑꯃꯠꯇ ꯌꯥꯎꯔꯝꯗ꯭ꯔꯦ꯫ ꯃꯗꯨꯗꯒꯤ ꯏꯁꯤꯡ ꯊꯤꯕ ꯆꯠꯂꯨꯕꯅꯤ꯫ ꯑꯗꯨꯕꯨ ꯃꯈꯣꯏꯗꯤ ꯑꯩꯅ ꯍꯜꯂꯛꯄ ꯃꯇꯝꯗ ꯋꯥꯟꯊꯔꯒ ꯂꯩꯔꯝꯂꯦ꯫ ꯑꯩꯅ ꯍꯦꯛ ꯆꯦꯟꯁꯤꯜꯂꯛꯄ ꯃꯇꯝꯗꯗꯤ ꯅꯍꯥꯛꯅ ꯃꯤꯇ꯭ꯔꯪ ꯇꯧꯔꯒ ꯃꯈꯣꯏꯕꯨ ꯍꯤꯡꯒꯠꯍꯟꯕꯗꯣ ꯑꯩ ꯃꯔꯨꯝꯁꯤꯗꯒꯤ ꯎꯍꯧꯕꯅꯤ꯫" ꯈꯥꯕꯒꯤ ꯋꯥꯗꯨ ꯇꯥꯕꯗ ꯃꯃꯥꯡꯗ ꯆꯅꯨꯕꯨ ꯃꯤꯅꯨꯡꯁꯤ ꯍꯩꯇꯅ ꯇꯥꯟꯊꯣꯛꯄꯤꯔꯛꯈꯤꯕ ꯑꯗꯨꯒꯨꯝꯅ ꯃꯍꯥꯛꯄꯨ ꯅꯨꯄꯥꯁꯤꯡ ꯑꯁꯤꯅ ꯐꯥꯕꯤꯈꯤꯒꯗ꯭ꯔꯥ ꯍꯥꯏꯅ ꯄꯥꯈꯠꯂꯝꯃꯤ꯫ ꯃꯔꯝ ꯑꯗꯨꯅ ꯃꯍꯥꯛ ꯆꯦꯟꯅꯕ ꯍꯣꯠꯅꯔꯝꯃꯤ꯫ ꯇꯥꯟꯖꯥꯗꯨꯗ ꯈꯥꯕꯅ ꯆꯅꯨꯒꯤ ꯃꯈꯨꯠꯇꯣ ꯐꯥꯔꯝꯃꯤ꯫ ꯆꯅꯨꯗꯤ ꯍꯦꯟꯅ ꯄꯥꯈꯠꯂꯛꯄꯗꯒꯤ ꯃꯍꯥꯛꯀꯤ ꯃꯤꯇ꯭ꯔꯪꯗꯨ ꯁꯤꯖꯤꯟꯅꯔꯒ ꯃꯐꯝꯗꯨꯗꯒꯤ ꯃꯩꯈꯨ ꯀꯌꯥꯃꯔꯨꯝ ꯍꯧꯍꯜꯂꯝꯃꯤ꯫ ꯃꯁꯤꯒꯤ ꯈꯨꯗꯣꯡꯆꯥꯕꯁꯤ ꯂꯧꯔꯒ ꯈꯥꯕꯒꯤ ꯃꯈꯨꯠꯇꯨ ꯀꯟꯊꯣꯛꯂꯝꯃꯤ꯫ ꯑꯔꯩꯕ ꯄꯥꯡꯒꯜ ꯄꯨꯊꯣꯛꯂꯒ ꯆꯦꯟꯈ꯭ꯔꯦ꯫ ꯑꯗꯨꯕꯨ ꯃꯔꯤꯜ ꯈꯥꯕ ꯈꯥꯕꯅꯤ꯫ ꯑꯀꯤꯕ ꯂꯩꯇ ꯃꯩꯈꯨꯗꯨꯒꯤ ꯃꯔꯛꯇꯒꯤ ꯐꯥꯎꯗꯣꯔꯛꯂꯝꯃꯤ꯫ ꯃꯍꯥꯛꯀꯤ ꯁꯒꯣꯜꯗꯨ ꯊꯧꯔꯒ ꯆꯅꯨꯕꯨ ꯇꯥꯟꯅꯔꯛꯂꯝꯃꯤ꯫ ꯆꯅꯨꯗꯤ ꯃꯇꯧꯗꯨꯗ ꯃꯍꯥꯛꯄꯨ ꯐꯥꯒꯗꯕꯒꯤ ꯇꯥꯟꯅꯔꯛꯂꯤꯕꯅꯤ ꯍꯥꯏꯅ ꯈꯜꯂꯝꯃꯤ꯫ ꯃꯔꯝ ꯑꯗꯨꯅ ꯃꯤꯇ꯭ꯔꯪ ꯇꯧꯔꯒ ꯎꯆꯦꯛ ꯑꯃꯒꯤ ꯃꯇꯧꯒꯨꯝ ꯃꯁꯥ ꯄꯥꯜꯂꯛꯂꯝꯃꯤ꯫ ꯑꯇꯤꯌꯥ ꯊꯛꯇ ꯄꯥꯏꯈꯠꯈ꯭ꯔꯦ꯫ ꯈꯥꯕꯁꯨ ꯍꯟꯕ ꯂꯩꯇꯦ꯫ ꯑꯗꯨꯃꯛ ꯇꯥꯟꯅꯔꯝꯃꯤ꯫ ꯑꯗꯨꯕꯨ ꯐꯪꯕ ꯀꯧꯕꯗꯤ ꯃꯔꯩꯔꯝꯗꯦ꯫ ꯃꯍꯥꯛꯀꯤ ꯃꯤꯠꯃꯥꯡꯗꯁꯨ ꯆꯅꯨꯕꯨ ꯑꯁꯨꯝ ꯑꯁꯨꯝ ꯂꯥꯞꯊꯣꯛꯈꯤꯕꯗꯨꯗ ꯁꯒꯣꯜꯗꯨ ꯍꯦꯟꯅ ꯍꯦꯟꯅ ꯌꯥꯡꯅ ꯊꯧꯒꯠꯂꯝꯃꯤ꯫ ꯃꯇꯝꯗꯨꯗ ꯂꯥꯏꯕꯛ ꯊꯤꯕꯗꯤ ꯁꯒꯣꯜꯗꯨ ꯁꯤꯠꯇꯨꯅ ꯇꯨꯁꯤꯜꯂꯝꯃꯤ꯫ ꯑꯗꯨꯒ ꯄꯨꯈ꯭ꯔꯤ ꯑꯔꯨꯕ ꯑꯆꯧꯕ ꯑꯃꯗ ꯇꯥꯁꯤꯟꯈ꯭ꯔꯦ꯫ ꯏꯔꯣꯏꯕ ꯍꯩꯇꯕ ꯈꯥꯕꯗꯨ ꯁꯒꯣꯜꯗꯨꯒ ꯄꯨꯟꯅ ꯏꯔꯥꯛꯅꯔꯝꯃꯤ꯫ ꯃꯊ꯭ꯋꯥꯏꯗꯨꯕꯨ ꯍꯤꯡꯂꯕꯗꯤ ꯈꯟꯗꯨꯅ ꯈꯥꯕ ꯈꯣꯟꯖꯦꯜ ꯍꯧꯅ ꯂꯥꯎꯔꯝꯃꯤ, "ꯍꯣ, ꯀꯅꯥ ꯀꯅꯥ ꯂꯩꯕꯒꯦ? ꯑꯩꯕꯨ ꯑꯃꯨꯛꯇ ꯀꯟꯕꯤꯌꯨ, ꯑꯩ ꯏꯔꯥꯛꯅꯔꯒ ꯁꯤꯒꯗꯧꯔꯦ"꯫ ꯑꯁꯨꯝ ꯍꯥꯏꯅ ꯂꯥꯎꯖꯔꯝꯃꯤ꯫ ꯁꯒꯣꯜꯅ ꯍꯧꯅ ꯍꯧꯅ ꯈꯣꯡꯕꯒꯤ ꯃꯈꯣꯜ ꯑꯃꯁꯨꯡ ꯈꯥꯕꯅ ꯂꯥꯎꯕꯒꯤ ꯃꯈꯣꯜꯗꯨ ꯑꯇꯤꯌꯥ ꯊꯛꯇ ꯄꯥꯏꯔꯤꯕꯤ ꯆꯅꯨꯁꯨ ꯇꯥꯕꯗꯒꯤ ꯇꯨꯡ ꯍꯟꯅ ꯑꯣꯟꯊꯣꯔꯛꯂꯒ ꯌꯦꯡꯂꯛꯂꯝꯃꯤ꯫ ꯃꯇꯝꯗꯨꯗ ꯄꯨꯈ꯭ꯔꯤ ꯑꯗꯨꯗ ꯁꯒꯣꯜꯗꯨꯅꯦ ꯈꯥꯕꯅꯦ ꯏꯔꯥꯛꯅꯔꯒ ꯂꯩꯕꯗꯣ ꯊꯦꯡꯅꯔꯝꯃꯤ꯫ ꯃꯁꯤꯗꯒꯤ ꯃꯍꯥꯛ ꯅꯨꯡꯉꯥꯏꯇꯕꯗꯒꯤ ꯊꯤꯟꯊꯕ ꯇꯧꯗ ꯄꯥꯏꯊꯔꯛꯂꯝꯃꯤ꯫ ꯃꯤꯇ꯭ꯔꯪ ꯇꯧꯔꯒ ꯃꯈꯣꯏ ꯑꯅꯤꯕꯨ ꯂꯩꯃꯥꯏ ꯊꯛꯇ ꯆꯤꯡꯈꯠꯄꯤꯔꯝꯃꯤ꯫ ꯃꯈꯣꯏꯕꯨ ꯀꯟꯕꯤꯔꯕ ꯃꯇꯨꯡ ꯆꯅꯨ ꯑꯇꯤꯌꯥ ꯊꯛꯇ ꯄꯥꯏꯈꯠꯀꯦ ꯇꯧꯏ꯫ ꯃꯇꯝꯗꯨꯗ ꯃꯍꯥꯛꯀꯤ ꯃꯈꯨꯠꯇꯨ ꯈꯥꯕꯅ ꯑꯃꯨꯛꯁꯨ ꯐꯥꯔꯝꯃꯤ꯫ ꯃꯇꯧꯗꯨꯗ ꯆꯅꯨ ꯁꯥꯎꯅ ꯍꯥꯏꯔꯝꯃꯤ, "ꯍꯦ ꯄꯥꯈꯪ, ꯀꯔꯤꯒꯤꯅꯣ ꯅꯍꯥꯛꯅ ꯑꯩꯒꯤ ꯈꯨꯠ ꯐꯥꯔꯤꯕꯗꯤ? ꯈꯨꯗꯛꯁꯤꯗ ꯑꯩꯒꯤ ꯈꯨꯠꯁꯦ ꯊꯥꯗꯣꯛꯎ, ꯅꯠꯇ꯭ꯔꯕꯗꯤ ꯅꯍꯥꯛ ꯑꯋꯥꯐꯝꯗ ꯇꯥꯕ ꯌꯥꯏ꯫" ꯋꯥꯗꯨ ꯇꯥꯕꯗ ꯈꯥꯕ ꯅꯨꯡꯉꯥꯏꯇꯅ ꯈꯨꯝꯂꯝꯃꯤ, "ꯅꯠꯇꯦ, ꯆꯅꯨ, ꯑꯗꯨꯝꯅ ꯑꯩꯕꯨ ꯋꯥꯈꯜ ꯂꯥꯟꯅ ꯂꯧꯕꯤꯒꯅꯨ꯫ ꯅꯍꯥꯛꯀꯤ ꯑꯐꯕ ꯊꯕꯛ ꯃꯌꯥꯝꯁꯤꯕꯨ ꯊꯥꯒꯠꯄ ꯐꯣꯡꯗꯣꯛꯆꯒꯦ ꯍꯥꯏꯅ ꯅꯍꯥꯛꯄꯨ ꯈꯥꯝꯖꯕꯅꯤ꯫ ꯌꯥꯔꯕꯗꯤ ꯃꯤꯠꯀꯨꯞ ꯈꯔꯇꯪ ꯄꯟꯊꯕꯤꯈꯣ꯫ ꯅꯍꯥꯛꯁꯤ ꯐꯠꯇꯕꯤ ꯃꯤꯇ꯭ꯔꯪ ꯍꯩꯕꯤ ꯑꯃꯁꯨ ꯅꯠꯇꯦ ꯍꯥꯏꯕꯁꯦ ꯑꯩꯅ ꯃꯌꯦꯛ ꯁꯦꯡꯅ ꯈꯪꯂꯤꯕꯅꯤ꯫" ꯈꯥꯕꯅ ꯊꯥꯖꯗꯅ ꯆꯅꯨ ꯍꯥꯏꯅ ꯀꯧꯔꯛꯄꯗꯨꯗ ꯆꯅꯨ ꯌꯥꯝꯅ ꯉꯛꯂꯝꯃꯤ꯫ ꯑꯁꯨꯝꯅ ꯍꯪꯂꯝꯃꯤ, "ꯏ, ꯅꯍꯥꯛꯇꯤ ꯑꯩꯒꯤ ꯃꯤꯡꯁꯤ ꯃꯇꯧ ꯀꯔꯝꯅ ꯈꯪꯂꯤꯕ?" ꯋꯥꯐꯝꯗꯨꯗ ꯈꯥꯕ ꯃꯣꯃꯣꯟ ꯅꯣꯛꯂꯒ ꯈꯨꯝꯂꯛꯂꯝꯃꯤ, "ꯑꯩꯁꯦ ꯅꯍꯥꯛꯀꯤ ꯈꯨꯜꯗꯨꯒꯤ ꯃꯤ ꯑꯃꯅꯤ꯫ ꯇꯧꯕꯇꯕꯨ ꯑꯩꯍꯥꯛꯇꯤ ꯂꯥꯏꯔꯕ ꯏꯃꯨꯡꯒꯤ ꯃꯤꯅꯤ꯫ ꯁꯦꯜ ꯇꯥꯟꯅꯕꯒꯤꯗꯃꯛ ꯑꯇꯣꯞꯄ ꯂꯩꯕꯥꯛꯇ ꯊꯕꯛ ꯁꯨꯕ ꯆꯠꯂꯤ꯫ ꯑꯗꯨꯅ ꯑꯩ ꯌꯨꯝꯗ ꯂꯩꯕ ꯐꯪꯗꯦ꯫ ꯑꯗꯨꯕꯨ ꯆꯅꯨ, ꯅꯍꯥꯛꯄꯨ ꯑꯩꯅ ꯑꯩꯒꯤ ꯌꯨꯝꯗ ꯊꯕꯛ ꯁꯨꯕ ꯍꯜꯂꯛꯄ ꯃꯇꯝꯗ ꯍꯥꯟꯅ ꯎꯈꯤꯕꯅꯤ꯫ ꯃꯇꯝꯗꯨꯗꯒꯤ ꯅꯍꯥꯛꯄꯨ ꯃꯁꯛ ꯈꯪꯈꯤꯕꯅꯤ꯫ ꯅꯍꯥꯛꯄꯨ ꯑꯃꯨꯛꯇꯪ ꯀꯧꯔꯒ ꯋꯥꯔꯤ ꯁꯥꯟꯅꯒꯦ ꯈꯟꯕꯁꯦ ꯑꯩꯒꯤ ꯁꯤꯟꯐꯝꯁꯤꯅ ꯃꯇꯥꯡ ꯆꯥꯗꯕꯗꯒꯤ ꯇꯥꯟꯖꯥꯗꯣ ꯐꯪꯈꯤꯗꯕꯅꯤ꯫ ꯑꯗꯨꯒ ꯑꯩꯅ ꯍꯟꯗꯛ ꯊꯕꯛ ꯁꯨꯕ ꯍꯜꯂꯛꯄ ꯃꯇꯝꯗꯗꯤ, ꯅꯍꯥꯛꯄꯨ ꯍꯪꯕ ꯃꯇꯝꯗꯗꯤ, ꯐꯠꯇꯕꯤ ꯃꯤꯇ꯭ꯔꯪ ꯇꯧꯕ ꯏꯃꯨꯡꯅꯤ, ꯍꯤꯡꯆꯥꯕꯤꯁꯤꯡꯒ ꯂꯣꯏꯅꯔꯒ ꯈꯨꯜꯁꯤꯒꯤ ꯃꯥꯡꯅꯕ ꯁꯤꯜꯂꯝꯕꯒꯤ ꯇꯥꯟꯊꯣꯛꯈ꯭ꯔꯦ ꯍꯥꯏꯕ ꯋꯥꯗꯣ ꯑꯩꯁꯨ ꯇꯥꯔꯦ꯫ ꯑꯗꯨꯕꯨ ꯆꯅꯨ, ꯑꯩꯅꯗꯤ ꯅꯍꯥꯛꯀꯤ ꯏꯃꯥ ꯄꯥꯕꯗꯣ ꯃꯨꯟꯅ ꯈꯪꯉꯤ꯫ ꯃꯈꯣꯏꯅ ꯑꯗꯨꯒꯨꯝꯕ ꯐꯠꯇꯕ ꯊꯕꯛꯇꯣ ꯇꯧꯔꯝꯂꯣꯏ ꯍꯥꯏꯕꯁꯤ ꯑꯩꯅ ꯈꯜꯂꯤ꯫" ꯋꯥꯐꯝꯗꯨ ꯇꯥꯕꯗ ꯆꯅꯨ ꯋꯥꯈꯜ ꯈꯔ ꯅꯨꯡꯉꯥꯏꯔꯝꯃꯤ꯫ ꯈꯨꯗꯛ ꯑꯗꯨꯗ ꯅꯨꯄꯥꯗꯨꯒꯤ ꯃꯅꯥꯛꯇ ꯆꯪꯁꯤꯜꯂꯤ꯫ ꯈꯥꯕꯅ ꯋꯥꯐꯝ ꯈꯔ ꯆꯅꯨꯗ ꯍꯥꯏꯕꯗꯤ ꯍꯥꯏꯅꯤꯡ, ꯍꯥꯏꯕꯗꯤ ꯉꯝꯗꯕ ꯃꯇꯧꯗꯨꯗ ꯃꯤꯔꯣꯜ ꯈꯪꯕ ꯈꯥꯕꯒꯤ ꯁꯒꯣꯜ ꯑꯉꯧꯕꯗꯨꯅꯁꯨ ꯈꯪꯕꯗꯒꯤ ꯃꯍꯥꯛꯀꯤ ꯃꯀꯣꯛꯇꯨꯗ ꯏꯟꯁꯤꯜꯂꯛꯂꯝꯃꯤ꯫ ꯑꯗꯨꯒ ꯀꯔꯤꯒꯨꯝꯕ ꯈꯔ ꯍꯥꯏꯌꯨ ꯍꯥꯏꯕꯒꯨꯝ ꯏꯪꯒꯤꯠ ꯄꯤꯔꯝꯃꯤ꯫ ꯃꯇꯧꯗꯨꯗ ꯈꯥꯕ ꯏꯀꯥꯏꯔꯞ ꯇꯧꯅ ꯑꯁꯨꯝꯅ ꯍꯥꯏꯔꯝꯃꯤ, "ꯆꯅꯨ, ꯅꯍꯥꯛꯅ ꯑꯗꯨꯝꯅ ꯀꯣꯛ ꯁꯥꯕꯗꯣ ꯑꯩ ꯌꯦꯡꯕ ꯅꯨꯡꯉꯥꯏꯇꯦ꯫ ꯑꯩꯍꯥꯛ ꯅꯍꯥꯛꯀꯤ ꯄꯨꯛꯆꯦꯜ ꯈꯪꯉꯤ꯫ ꯅꯍꯥꯛ ꯑꯐꯕꯤ, ꯊꯃꯣꯏ ꯆꯥꯎꯕꯤ, ꯃꯇꯝ ꯆꯨꯞꯄꯗ ꯃꯤꯌꯥꯝꯒꯤ ꯃꯇꯦꯡ ꯄꯥꯡꯒꯟꯕꯤ ꯃꯤꯁꯛ ꯑꯃꯅꯤ꯫ ꯅꯍꯥꯛꯄꯨ ꯇꯥꯟꯊꯣꯔꯛꯂꯤꯕ ꯈꯨꯜꯒꯤ ꯃꯤꯌꯥꯝꯁꯤꯡꯗꯨꯅ ꯐꯠꯇꯕꯤ ꯑꯃꯒꯨꯝ ꯎꯔꯤꯕꯗꯣ ꯑꯔꯥꯟꯕꯅꯤ꯫ ꯅꯣꯡꯃ ꯅꯠꯇ꯭ꯔꯒ ꯅꯣꯡꯃꯗꯤ ꯁꯣꯏꯗꯅꯃꯛ ꯃꯈꯣꯏꯁꯤꯡꯗꯣ ꯅꯍꯥꯛ ꯂꯥꯟꯗꯦ ꯍꯥꯏꯕꯁꯦ ꯈꯪꯂꯛꯈꯤꯅꯤ꯫" ꯋꯥꯐꯝ ꯄꯨꯝꯅꯃꯛ ꯇꯥꯔꯕꯗ ꯆꯅꯨꯁꯨ ꯈꯪꯂꯦ, ꯈꯥꯕ ꯍꯥꯏꯔꯤꯕ ꯄꯥꯈꯪꯁꯤ ꯐꯠꯇꯕ ꯃꯤꯗꯤ ꯅꯠꯇ꯭ꯔꯦ꯫ ꯃꯔꯝ ꯑꯁꯤꯅ ꯈꯥꯕꯒ ꯆꯅꯨꯒꯗꯨ ꯃꯤꯠꯀꯨꯞꯁꯤꯗꯒꯤ ꯆꯤꯡꯅꯕ ꯂꯩꯇꯅ ꯋꯥꯔꯤ ꯁꯥꯕ ꯍꯧꯔꯝꯃꯤ꯫ ꯆꯅꯨꯅ ꯅꯨꯡꯉꯥꯏꯇꯅ ꯃꯍꯥꯛꯀꯤ ꯃꯃꯥꯡꯗ ꯊꯣꯛꯈꯤꯕ ꯊꯧꯗꯣꯛ ꯄꯨꯝꯅꯃꯛ ꯇꯝꯂꯝꯃꯤ꯫ ꯋꯥꯐꯝꯗꯨ ꯇꯥꯔꯨꯕꯗ ꯈꯥꯕꯅ ꯑꯃꯨꯛ ꯍꯥꯏꯔꯝꯃꯤ, "ꯍꯧꯖꯤꯛꯇꯤ ꯀꯔꯤꯁꯨ ꯋꯥꯔꯨꯔꯒꯅꯨ꯫ ꯅꯍꯥꯛꯀꯤ ꯑꯆꯨꯝꯕ ꯋꯥꯐꯝꯗꯣ ꯃꯈꯣꯏꯗ ꯈꯪꯍꯟꯕꯒꯤ ꯇꯥꯟꯖꯥꯗꯣ ꯂꯥꯛꯂꯕꯅꯤ꯫ ꯈꯨꯗꯛꯁꯤꯗ ꯈꯨꯜꯗ ꯆꯠꯂꯁꯤ꯫ ꯋꯥꯔꯝ ꯄꯨꯝꯅꯃꯛ ꯇꯝꯂꯒ ꯈꯪꯍꯟꯁꯤ꯫ ꯅꯍꯥꯛ ꯂꯥꯟꯗꯦ ꯍꯥꯏꯕꯁꯦ ꯃꯈꯣꯏꯗ ꯇꯥꯛꯁꯤ꯫" ꯆꯅꯨ ꯅꯨꯡꯉꯥꯏꯇꯅ ꯈꯨꯝꯂꯝꯃꯤ, "ꯑꯗꯨꯕꯨꯅꯦ ꯈꯥꯕ, ꯃꯈꯣꯏꯅ ꯑꯩꯍꯥꯛꯀꯤ ꯋꯥꯗꯣ ꯇꯥꯕꯤꯗꯕ ꯊꯣꯛꯂꯕꯗꯤ ꯑꯩꯕꯨ ꯃꯈꯣꯏꯅ ꯊꯋꯥꯏꯁꯦ ꯃꯥꯡꯍꯟꯕꯤꯈꯤꯅꯤꯗꯣ꯫" "ꯏꯍꯦ, ꯃꯗꯨꯒꯤꯗꯃꯛꯇꯗꯤ ꯀꯔꯤꯁꯨ ꯈꯟꯒꯅꯨ꯫ ꯅꯍꯥꯛꯀꯤꯗꯃꯛ ꯑꯩꯅ ꯃꯇꯦꯡ ꯁꯣꯏꯗꯅ ꯄꯥꯡꯅꯤ꯫ ꯑꯗꯨꯒ ꯀꯔꯤꯒꯤ ꯅꯍꯥꯛꯀꯤ ꯋꯥꯗꯨꯕꯨ ꯃꯈꯣꯏꯅ ꯇꯥꯔꯣꯏꯗꯧꯔꯤꯕꯅꯣ? ꯅꯍꯥꯛꯇꯤ ꯊꯃꯣꯏ ꯁꯦꯡꯕꯤ, ꯄꯨꯛꯆꯦꯜ ꯆꯥꯎꯕꯤꯅꯤ꯫ ꯑꯩꯅ ꯁꯣꯏꯗꯅꯃꯛ ꯊꯥꯖꯩ, ꯅꯍꯥꯛꯀꯤ ꯑꯆꯨꯝꯕꯗꯣ ꯃꯈꯣꯏꯅ ꯁꯣꯏꯗꯅꯃꯛ ꯇꯥꯕꯤꯒꯅꯤ꯫" ꯆꯅꯨꯅ ꯈꯨꯝꯂꯝꯃꯤ, "ꯑꯗꯨꯕꯨ ꯑꯩꯒꯤ ꯋꯥꯈꯜꯁꯦ ꯏꯪꯊꯕꯗꯤ ꯉꯝꯗꯦ꯫" ꯆꯅꯨꯒꯤ ꯆꯤꯡꯅꯕꯗꯨꯗ ꯈꯥꯕꯅ ꯍꯥꯏꯔꯝꯃꯤ, "ꯆꯅꯨ, ꯅꯍꯥꯛꯀꯤꯁꯤ ꯑꯩꯅ ꯃꯇꯦꯡ ꯄꯥꯡꯕꯤꯔꯣꯏ ꯈꯟꯕꯗꯒꯤ ꯆꯤꯡꯅꯔꯤꯕ꯭ꯔꯥ? ꯇꯥꯎ, ꯆꯅꯨ, ꯀꯔꯤꯒꯨꯝꯕ ꯑꯩꯅ ꯅꯪꯒꯤ ꯃꯥꯌꯣꯛꯇ ꯂꯦꯞꯄ ꯊꯣꯛꯂꯕꯗꯤ, ꯃꯇꯝ ꯑꯃ ꯍꯦꯛꯇꯗ ꯑꯩꯕꯨ ꯅꯍꯥꯛꯅ ꯃꯤꯇ꯭ꯔꯪ ꯇꯧꯔꯒ ꯑꯩꯒꯤ ꯊꯋꯥꯏꯁꯦ ꯂꯧꯒꯦ ꯍꯥꯏꯔꯕꯁꯨ ꯍꯦꯛꯇꯃꯛ ꯂꯧꯕꯤꯌꯨ꯫ ꯆꯤꯡꯅꯕ ꯂꯩꯇꯅ ꯑꯩꯒꯤ ꯏꯔꯥꯜꯗꯣ ꯌꯥꯖꯒꯅꯤ꯫ ꯑꯩ ꯀꯔꯤꯁꯨ ꯆꯦꯜꯂꯣꯏ꯫" ꯋꯥꯐꯝꯗꯨ ꯇꯥꯔꯨꯕꯗ ꯆꯅꯨ ꯑꯀꯤꯕ ꯄꯨꯝꯅꯃꯛ ꯀꯣꯛꯈ꯭ꯔꯦ꯫ ꯃꯣꯃꯣꯟ ꯅꯣꯛꯂꯒ ꯑꯁꯨꯝꯅ ꯍꯥꯏꯔꯝꯃꯤ, "ꯐꯔꯦ, ꯑꯗꯨꯗꯤ ꯅꯍꯥꯛꯀꯤ ꯋꯥꯗꯨꯅ ꯑꯩꯕꯨꯁꯨ ꯈꯨꯜꯗꯨꯗ ꯆꯠꯄ ꯉꯝꯅꯕꯒꯤ ꯊꯧꯅꯥꯗꯣ ꯍꯥꯞꯄꯤꯔꯦ꯫ ꯍꯧꯖꯤꯛꯃꯛ ꯆꯠꯂꯁꯤ꯫ ꯑꯗꯨꯒ ꯅꯍꯥꯛꯅ ꯑꯩꯒꯤ ꯃꯤ ꯑꯣꯏꯕꯤꯔꯒ ꯑꯩꯕꯨ ꯂꯥꯟꯗꯦ ꯍꯥꯏꯕꯁꯦ ꯃꯈꯣꯏꯗ ꯈꯪꯍꯟꯕꯤꯕꯗꯁꯨ ꯃꯇꯦꯡ ꯄꯥꯡꯕꯤꯌꯨ꯫" ꯑꯁꯨꯝꯅ ꯍꯥꯏꯔꯒ ꯈꯥꯕꯒ ꯆꯅꯨꯒꯗꯨ ꯁꯒꯣꯜ ꯑꯉꯧꯕꯤꯗꯨ ꯄꯨꯔꯛꯂꯒ ꯂꯥꯟꯃꯤꯁꯤꯡꯗꯨꯒꯤ ꯃꯅꯥꯛꯇ ꯂꯥꯛꯂꯝꯃꯤ꯫ ꯑꯗꯨꯒ ꯆꯅꯨꯒꯤ ꯋꯥꯐꯝ ꯄꯨꯝꯅꯃꯛ ꯂꯥꯛꯃꯤꯟꯅꯔꯤꯕ ꯈꯣꯡꯕꯨꯔꯣꯏꯁꯤꯡ ꯑꯗꯨꯗꯁꯨ ꯈꯪꯍꯜꯂꯝꯃꯤ꯫ ꯃꯁꯤꯒꯤ ꯃꯇꯨꯡꯗ ꯈꯨꯜꯗ ꯍꯜꯂꯛꯂꯝꯃꯤ꯫ ꯃꯤꯀꯨꯞ ꯈꯔꯒꯤ ꯃꯇꯨꯡꯅꯤ, ꯈꯨꯜ ꯌꯧꯔꯦ꯫ ꯈꯨꯜꯗꯨꯒꯤ ꯃꯤꯌꯥꯝ ꯄꯨꯝꯅꯃꯛ ꯈꯥꯕ ꯍꯣꯏ ꯂꯥꯛꯄ ꯉꯥꯏꯔꯝꯃꯤ꯫ ꯃꯈꯣꯏ ꯂꯥꯛꯄ ꯎꯕꯗꯨꯗ ꯃꯤꯌꯥꯝꯁꯤꯡꯗꯨ ꯍꯔꯥꯎꯅ ꯃꯈꯣꯏꯕꯨ ꯑꯣꯛꯂꯝꯃꯤ꯫ ꯑꯗꯨꯕꯨ ꯈꯨꯜꯗꯨꯒꯤ ꯈꯨꯂꯥꯛꯄ ꯑꯣꯏꯔꯤꯕ ꯄꯥꯊꯧꯗꯤ ꯆꯅꯨꯕꯨ ꯎꯕꯗ ꯁꯥꯎꯅ ꯍꯥꯏꯔꯝꯃꯤ, "ꯀꯔꯤꯅꯣ ꯏꯕꯨꯡꯉꯣ? ꯅꯍꯥꯛꯅ ꯈꯨꯜꯁꯤꯗꯒꯤ ꯇꯥꯟꯊꯣꯛꯈ꯭ꯔꯕ ꯐꯠꯇ꯭ꯔꯕꯤ ꯍꯤꯡꯆꯥꯕꯤꯁꯤꯕꯨ ꯃꯐꯝꯁꯤꯗ ꯄꯨꯔꯛꯂꯤꯕꯁꯤ ꯀꯔꯤꯒꯤꯅꯣ?" ꯃꯗꯨꯗ ꯈꯨꯜꯗꯨꯒꯤ ꯃꯤꯌꯥꯝ ꯄꯨꯝꯅꯃꯛ ꯆꯅꯨꯗ ꯌꯦꯡꯂꯒ ꯑꯁꯥꯎꯕ ꯁꯛꯇꯝ ꯎꯠꯂꯝꯃꯤ꯫ ꯃꯇꯧꯗꯨꯗ ꯈꯥꯕꯅ ꯈꯨꯂꯥꯛꯄꯗꯨꯗ ꯍꯥꯏꯔꯝꯃꯤ, "ꯅꯠꯇꯦ, ꯏꯄꯥ ꯈꯨꯂꯥꯛꯄ, ꯃꯍꯥꯛꯁꯦ ꯌꯥꯝꯅ ꯐꯕ ꯃꯤꯁꯛꯅꯤ꯫ ꯅꯈꯣꯏꯅ ꯃꯍꯥꯛꯄꯨ ꯐꯠꯇ꯭ꯔꯕꯤ ꯃꯤꯇ꯭ꯔꯪ ꯇꯧꯕꯤ ꯑꯃꯒꯨꯝ ꯎꯔꯤꯕꯗꯣ ꯂꯥꯟꯒꯅꯤ꯫ ꯃꯈꯣꯏꯒꯤ ꯏꯃꯨꯡꯅ ꯈꯨꯜꯁꯤꯒꯤ ꯃꯇꯦꯡ ꯄꯥꯡꯅꯕꯇ ꯍꯣꯠꯅꯖꯕꯅꯤ꯫ ꯃꯔꯝ ꯑꯁꯤꯅ ꯑꯩꯈꯣꯏ ꯃꯌꯥꯝꯅ ꯈꯨꯜꯁꯤꯗ ꯍꯧꯖꯤꯛ ꯐꯥꯎꯕ ꯈꯨꯟꯗꯥꯔꯒ ꯂꯩꯕ ꯉꯝꯂꯤꯕꯅꯤ꯫" ꯈꯥꯕꯅ ꯍꯥꯏꯔꯤꯕꯁꯤꯡꯗꯨ ꯈꯨꯜꯗꯨꯒꯤ ꯃꯤꯌꯥꯝꯅꯗꯤ ꯌꯥꯅꯤꯡꯂꯝꯗꯦ꯫ ꯃꯔꯝ ꯑꯁꯤꯅ ꯃꯩ ꯍꯧꯕ ꯃꯈꯩ ꯁꯥꯎꯔꯒ ꯂꯩꯈ꯭ꯔꯦ꯫ ꯈꯨꯂꯥꯛꯄ ꯑꯗꯨꯅ ꯈꯥꯕꯗ ꯅꯨꯡꯉꯥꯏꯇꯅ ꯍꯥꯏꯔꯝꯃꯤ, "ꯑꯣ, ꯅꯨꯄꯥ ꯃꯆꯥ, ꯅꯍꯥꯛꯄꯨ ꯐꯠꯇ꯭ꯔꯕꯤ ꯅꯨꯄꯤꯁꯤꯅ ꯁꯣꯏꯗꯅꯃꯛ ꯃꯤꯇ꯭ꯔꯪ ꯇꯧꯔꯒ ꯋꯥꯈꯜ ꯍꯣꯡꯍꯟꯕ ꯑꯣꯏꯔꯝꯅꯤꯌꯦ꯫ ꯅꯍꯥꯛꯀꯤ ꯋꯥꯗꯣ ꯑꯔꯥꯟꯕꯅꯤ꯫ ꯃꯇꯧ ꯀꯔꯝꯅ ꯃꯤꯇ꯭ꯔꯪ ꯍꯩꯕꯤ ꯑꯃꯥꯏꯕꯤꯁꯤꯅꯕꯨ ꯑꯐꯕ ꯊꯕꯛ ꯇꯧꯒꯗꯧꯔꯤꯕꯅꯣ?" ꯋꯥꯐꯝꯁꯤꯗ ꯈꯥꯕ ꯄꯥꯈꯠꯅ ꯈꯨꯝꯂꯝꯃꯤ, "ꯑꯩꯅ ꯍꯥꯏꯖꯔꯤꯕ ꯋꯥꯐꯝ ꯄꯨꯝꯅꯃꯛꯁꯦ ꯑꯆꯨꯝꯕ ꯉꯥꯛꯇꯅꯤ꯫" ꯈꯥꯕꯒꯤ ꯋꯥꯗꯨ ꯇꯥꯕꯤꯕꯒꯤ ꯃꯍꯨꯠ ꯈꯨꯂꯥꯛꯄ ꯑꯗꯨꯅ ꯈꯨꯜꯗꯨꯒꯤ ꯃꯤꯌꯥꯝꯁꯤꯡꯗ ꯑꯁꯨꯝꯅ ꯍꯥꯏꯔꯝꯃꯤ, "ꯇꯥꯔꯤꯕ꯭ꯔꯥ, ꯃꯤꯌꯥꯝꯁꯥ? ꯃꯤꯇ꯭ꯔꯪ ꯍꯩꯕꯤ ꯑꯃꯥꯏꯕꯤꯒꯤ ꯃꯆꯥꯅꯨꯄꯤꯁꯦ ꯈꯨꯜꯁꯤꯗꯒꯤ ꯇꯥꯟꯊꯣꯛꯅꯕ ꯊꯧꯔꯥꯡ ꯂꯧꯍꯩ!" ꯑꯁꯨꯝꯅ ꯍꯦꯛ ꯍꯥꯏꯕꯒꯗꯤ ꯃꯤꯄꯨꯝ ꯈꯨꯗꯤꯡꯃꯛꯅ ꯅꯨꯡꯗꯨꯝ ꯃꯩ ꯆꯥꯛꯂꯕ ꯐꯤꯕꯨꯟ ꯀꯌꯥꯃꯔꯨꯝ ꯆꯅꯨꯗ ꯂꯪꯁꯤꯜꯂꯛꯂꯝꯃꯤ꯫ ꯃꯇꯧꯗꯨꯗ ꯈꯥꯕꯁꯨ ꯈꯣꯡꯂꯩ ꯊꯨꯅ ꯆꯦꯟꯁꯤꯜꯂꯛꯂꯝꯃꯤ꯫ ꯆꯅꯨꯕꯨ ꯀꯟꯕꯤꯅꯕ ꯍꯣꯠꯅꯔꯝꯃꯤ꯫ ꯃꯤꯌꯥꯝꯗꯨꯒꯤ ꯃꯔꯛꯇꯒꯤ ꯃꯩ ꯆꯥꯛꯂꯕ ꯃꯩꯕꯨꯜ ꯑꯃꯈꯛ ꯆꯅꯨ ꯇꯝꯅ ꯂꯪꯁꯤꯜꯂꯛꯄꯗꯨꯗ ꯁꯣꯏꯕꯗꯒꯤ ꯌꯨꯝ ꯑꯃꯒꯤ ꯃꯊꯛꯇ ꯇꯥꯁꯤꯟꯈ꯭ꯔꯦ꯫ ꯈꯪꯍꯧꯗꯅ ꯌꯨꯝꯗꯣ ꯃꯩ ꯆꯥꯛꯂꯝꯃꯤ꯫ ꯑꯉꯥꯡ ꯃꯆꯥ ꯑꯃꯈꯛ ꯌꯨꯝꯗꯨꯒꯤ ꯃꯅꯨꯡꯗꯒꯤ ꯀꯞꯄꯒꯤ ꯃꯈꯣꯜ ꯇꯥꯔꯝꯃꯤ꯫ ꯃꯤꯌꯥꯝ ꯄꯨꯝꯅꯃꯛ ꯑꯉꯥꯡ ꯑꯁꯤꯕꯨ ꯑꯆꯥꯛꯄ ꯌꯨꯝꯁꯤꯒꯤ ꯃꯅꯨꯡꯗꯒꯤ ꯃꯇꯧ ꯀꯔꯝꯅ ꯀꯟꯒꯗꯧꯔꯤꯕꯅꯣ ꯍꯥꯏꯅ ꯃꯀꯣꯛ ꯁꯥꯟꯅꯔꯝꯃꯤ꯫ ꯇꯥꯟꯖꯥꯗꯨꯗ ꯑꯀꯤꯕ ꯂꯩꯇꯅ ꯌꯨꯝꯗꯨꯒꯤ ꯃꯅꯨꯡꯗ ꯆꯅꯨ ꯆꯪꯁꯤꯟꯈ꯭ꯔꯦ꯫ ꯑꯗꯨꯒ ꯑꯄꯤꯛꯄ ꯑꯉꯥꯡꯗꯨ ꯃꯄꯥꯜꯗ ꯄꯨꯊꯣꯔꯛꯂꯝꯃꯤ꯫ ꯑꯉꯥꯡꯗꯨꯒꯤ ꯑꯁꯣꯛꯄ ꯃꯐꯝꯁꯤꯡꯗꯨ ꯃꯤꯌꯥꯝꯁꯤꯡꯗꯨꯒꯤ ꯃꯤꯠꯃꯥꯡꯃꯛꯇꯗ ꯃꯤꯇ꯭ꯔꯪ ꯇꯧꯔꯒ ꯐꯍꯜꯂꯝꯃꯤ꯫ ꯃꯇꯧꯗꯨꯗ ꯃꯤꯌꯥꯝꯗꯣ ꯄꯨꯡꯉꯛ ꯍꯦꯛ ꯉꯛꯈ꯭ꯔꯦ꯫ ꯆꯅꯨꯒꯤ ꯏꯃꯨꯡꯅ ꯃꯃꯥꯡꯗ ꯊꯣꯛꯈꯤꯕ ꯊꯧꯑꯣꯡꯁꯤꯡꯗꯨ ꯅꯧꯍꯧꯅꯅ ꯅꯤꯡꯁꯤꯡꯂꯛꯂꯒ ꯋꯥꯈꯜ ꯇꯧꯖꯔꯝꯃꯤ꯫ ꯈꯥꯕꯅ ꯃꯤꯠꯀꯨꯞꯇꯨꯗ ꯑꯁꯨꯝꯅ ꯍꯥꯏꯔꯝꯃꯤ, "ꯇꯥꯕꯤꯌꯨ, ꯃꯤꯌꯥꯝ ꯄꯨꯝꯅꯃꯛ ꯇꯥꯕꯤꯌꯨ꯫ ꯍꯧꯖꯤꯛꯇꯤ ꯃꯤꯌꯥꯝꯅ ꯎꯕꯤꯔꯦ꯫ ꯆꯅꯨꯅ ꯃꯇꯝ ꯄꯨꯝꯅꯃꯛ ꯃꯤꯑꯣꯏꯕꯒꯤ ꯃꯇꯦꯡ ꯄꯥꯡꯗꯨꯅꯇ ꯂꯩꯕꯅꯤ꯫ ꯑꯩꯍꯥꯛ ꯃꯍꯥꯛꯀꯤ ꯃꯒꯨꯟꯁꯦ ꯆꯞ ꯆꯥꯅ ꯈꯪꯖꯩ꯫ ꯃꯍꯥꯛ ꯌꯥꯝꯅ ꯐꯕꯤ ꯑꯃꯥꯏꯕꯤꯅꯤ꯫ ꯃꯤꯠꯃꯥꯡꯗ ꯎꯠꯂꯤꯕ ꯊꯧꯑꯣꯡꯁꯤꯅ ꯁꯥꯈꯤꯅꯤ꯫ ꯑꯗꯨꯅ ꯃꯍꯥꯛꯄꯨ ꯆꯥꯟꯕꯤꯗꯨꯅ ꯈꯨꯜꯁꯤꯗ ꯂꯩꯕ ꯌꯥꯕꯒꯤ ꯑꯌꯥꯕꯗꯣ ꯏꯄꯥ ꯈꯨꯂꯥꯛꯄ ꯅꯍꯥꯛꯅ ꯄꯤꯕꯤꯌꯨ꯫" ꯋꯥꯐꯝꯗꯨ ꯃꯌꯥꯝꯁꯨ ꯇꯥꯔꯕꯗ ꯆꯅꯨꯒꯤ ꯑꯐꯕ ꯊꯧꯑꯣꯡꯗꯨ ꯌꯦꯡꯂꯒ ꯉꯥꯛꯄꯤꯕ ꯍꯥꯏꯕꯗꯨꯗ ꯌꯥꯅꯔꯝꯃꯤ꯫ ꯃꯇꯧꯗꯨꯗ ꯆꯅꯨ ꯍꯔꯥꯎꯕꯅ ꯈꯥꯕꯗ ꯊꯥꯒꯠꯄ ꯐꯣꯡꯗꯣꯛꯂꯝꯃꯤ꯫ ꯑꯗꯨꯒ ꯄꯟꯊꯕ ꯇꯧꯗ ꯌꯨꯝ ꯆꯥꯛꯂꯤꯕꯗꯨꯕꯨ ꯃꯤꯇ꯭ꯔꯪ ꯇꯧꯔꯒ ꯐꯍꯜꯂꯝꯃꯤ꯫ ꯍꯥꯏꯔꯤꯕ ꯅꯨꯃꯤꯠ ꯑꯁꯤꯗꯒꯤꯗꯤ ꯆꯅꯨ ꯑꯃꯁꯨꯡ ꯈꯥꯕ ꯍꯔꯥꯎꯅ ꯃꯔꯨꯞ ꯑꯃꯒꯨꯝ ꯅꯨꯡꯁꯤꯅꯅ ꯇꯤꯟꯅꯔꯝꯃꯤ꯫ ꯑꯗꯨꯒ ꯈꯨꯜꯗꯨꯒꯤ ꯃꯤꯌꯥꯝ ꯄꯨꯝꯅꯃꯛꯀꯤꯁꯨ ꯃꯇꯦꯡ ꯄꯥꯡꯂꯝꯃꯤ꯫ ꯅꯣꯡꯃꯒꯤ ꯅꯨꯃꯤꯠ ꯑꯃꯗ ꯆꯅꯨꯅ ꯍꯩꯀꯣꯜ ꯑꯃꯗ ꯑꯁꯨꯝ ꯂꯥꯛꯄ ꯃꯇꯝꯗ ꯍꯅꯨꯕꯤ ꯑꯃꯈꯛ ꯌꯥꯝꯅ ꯋꯥꯅ ꯃꯈꯨꯠ ꯅꯤꯛꯄ ꯃꯈꯩ ꯀꯣꯝꯂꯥ ꯍꯦꯛꯄ ꯎꯔꯝꯃꯤ꯫ ꯃꯗꯨ ꯎꯕꯗ ꯅꯨꯡꯉꯥꯏꯇꯕꯗꯒꯤ ꯃꯤꯇ꯭ꯔꯪ ꯇꯧꯔꯒ ꯃꯍꯥꯛꯀꯤ ꯄꯣꯂꯥꯡꯗꯨ ꯀꯣꯝꯂꯥꯅ ꯄꯤꯛ ꯊꯟꯅ ꯍꯦꯛꯄꯤꯔꯝꯃꯤ꯫ ꯊꯧꯑꯣꯡꯗꯨꯗ ꯍꯅꯨꯕꯤꯗꯨꯅ ꯆꯅꯨꯗ ꯍꯔꯥꯎꯅ ꯍꯥꯏꯔꯝꯃꯤ, "ꯏꯆꯥꯒꯨꯝꯂꯕꯤ, ꯊꯥꯒꯠꯆꯔꯤ꯫ ꯑꯩꯕꯨ ꯑꯋꯥꯕ ꯑꯁꯤꯗꯒꯤ ꯅꯍꯥꯛꯅ ꯀꯟꯕꯤꯔꯦ꯫ ꯅꯍꯥꯛ ꯇꯨꯡꯒꯤ ꯄꯨꯟꯁꯤꯗ ꯑꯐꯕꯇ ꯑꯣꯏꯌꯨꯀꯣ꯫" ꯑꯁꯨꯝꯅ ꯍꯅꯨꯕꯤꯗꯨꯅ ꯊꯧꯖꯥꯜ ꯄꯤꯔꯝꯃꯤ꯫ ꯑꯃꯔꯣꯝꯗ ꯈꯥꯕꯒ ꯆꯅꯨꯒꯗꯨ ꯃꯔꯨꯞ ꯑꯣꯏꯅ ꯑꯁꯨꯝ ꯂꯣꯏꯅꯔꯝꯕꯗꯒꯤ ꯊꯃꯣꯏꯅꯨꯡꯗ ꯅꯨꯡꯁꯤꯕ ꯐꯥꯎꯅꯔꯛꯂꯝꯃꯤ꯫ ꯑꯗꯨꯕꯨ ꯏꯀꯥꯏꯕꯅ ꯃꯔꯝ ꯑꯣꯏꯔꯒ ꯐꯣꯡꯗꯣꯛꯅꯕꯗꯤ ꯉꯝꯂꯝꯗꯦ꯫ ꯅꯣꯡꯃ ꯅꯨꯡꯊꯤꯜꯒꯤ ꯃꯇꯝꯅꯤ꯫ ꯈꯥꯕ ꯑꯃꯁꯨꯡ ꯆꯅꯨ ꯈꯨꯜꯗꯨꯒꯤ ꯑꯆꯧꯕ ꯂꯝꯄꯥꯛ ꯑꯃꯗ ꯎꯅꯔꯒ ꯋꯥꯔꯤ ꯁꯥꯟꯅꯔꯝꯃꯤ꯫ ꯈꯥꯕ ꯏꯀꯥꯏꯔꯞ ꯇꯧꯅ ꯂꯩ ꯅꯥꯆꯣꯝ ꯑꯃꯈꯛ ꯆꯅꯨꯗ ꯄꯤꯔꯒ ꯍꯥꯏꯔꯝꯃꯤ, "ꯁꯦ, ꯃꯁꯤꯒꯤ ꯂꯩ ꯅꯥꯆꯣꯝꯁꯦ ꯅꯍꯥꯛꯀꯤꯗꯃꯛ ꯄꯨꯔꯛꯂꯤꯕꯅꯤ꯫ ꯆꯅꯨ ꯍꯔꯥꯎꯅ ꯈꯨꯝꯃꯤ, "ꯅꯥꯆꯣꯝ ꯍꯥꯏꯕꯁꯤꯗꯤ ꯄꯥꯈꯪ ꯑꯣꯏꯕꯁꯤꯡꯅ ꯃꯍꯥꯛꯀꯤ ꯅꯨꯡꯁꯤꯕꯤꯗ ꯆꯤꯟꯕꯤꯒꯗꯕꯅꯤ꯫" ꯇꯥꯟꯖꯥꯗꯨꯗ ꯈꯥꯕꯁꯨ ꯃꯇꯥꯡ ꯆꯥꯔꯦ ꯍꯥꯏꯕꯒꯨꯝ ꯑꯁꯨꯝꯅ ꯈꯪꯍꯥꯏ ꯈꯪꯖꯤꯟ ꯑꯣꯏꯅ ꯍꯥꯏꯔꯝꯃꯤ, "ꯆꯅꯨ, ꯑꯩ ꯅꯍꯥꯛꯄꯨ ꯊꯃꯣꯏ ꯁꯦꯡꯅ ꯅꯨꯡꯁꯤꯔꯨꯔꯦ꯫ ꯑꯩꯍꯥꯛꯇꯤ ꯂꯥꯏꯔꯕ ꯄꯥꯈꯪ ꯑꯃꯈꯛꯅꯤ꯫ ꯑꯗꯨꯕꯨ ꯅꯍꯥꯛꯅ ꯌꯥꯕꯤꯔꯕꯗꯤ ꯅꯪꯕꯨ ꯑꯩꯒꯤ ꯇꯥꯂꯣꯏ ꯑꯣꯏꯕꯗ ꯆꯤꯡꯅꯕ ꯂꯩꯔꯤꯕ꯭ꯔꯥ?" ꯈꯥꯕꯒꯤ ꯋꯥꯐꯝꯗꯨ ꯆꯅꯨ ꯌꯥꯝꯅ ꯍꯔꯥꯎꯔꯝꯃꯤ꯫ ꯈꯥꯕꯒꯤ ꯅꯨꯡꯁꯤꯕꯗꯨꯕꯨ ꯏꯀꯥꯏ ꯈꯨꯝꯅꯔꯝꯃꯤ꯫ ꯑꯁꯨꯝꯅ ꯊꯃꯣꯏ ꯑꯅꯤꯗꯨꯅ ꯅꯨꯡꯁꯤꯅꯅ ꯂꯩꯔꯤꯉꯩ ꯇꯥꯟꯖꯥꯗꯨꯕꯨ ꯀꯥꯏꯍꯜꯂꯒꯦ ꯍꯥꯏꯕꯒꯤ ꯃꯇꯥꯒꯨꯝ ꯌꯥꯝꯅ ꯊꯥꯖꯗꯅ ꯃꯃꯥꯡꯉꯩ ꯃꯇꯝꯗ ꯂꯥꯛꯈꯤꯕ ꯍꯤꯡꯆꯥꯕꯤꯁꯤꯡꯗꯨ ꯑꯇꯤꯌꯥ ꯃꯊꯛꯇ ꯄꯥꯏꯔꯛꯂꯝꯃꯤ꯫ ꯍꯟꯗꯛꯃꯨꯛꯇꯤ ꯍꯤꯡꯆꯥꯕꯤ ꯐꯠꯇꯕꯤꯁꯤꯡꯗꯨ ꯍꯥꯟꯅꯗꯒꯤ ꯍꯦꯟꯅ ꯃꯇꯤꯛ ꯃꯌꯥꯏ ꯂꯩꯔꯝꯃꯤ꯫ ꯇꯦꯟꯈ꯭ꯔꯕ ꯃꯇꯝꯗꯨꯗ ꯈꯨꯜꯗꯨꯒꯤ ꯃꯤꯌꯥꯝꯁꯤꯡꯗꯨ ꯑꯣꯠꯄ ꯅꯩꯕ ꯑꯃꯗꯤ ꯌꯨꯝ ꯀꯩꯁꯤꯡ ꯃꯩ ꯊꯥꯔꯒ ꯃꯥꯜ ꯆꯥꯡ ꯄꯨꯝꯅꯃꯛ ꯃꯥꯡꯍꯟꯕꯒꯤ ꯊꯧꯑꯣꯡꯁꯤꯡ ꯇꯧꯔꯛꯂꯝꯃꯤ꯫ ꯃꯗꯨꯗ ꯆꯅꯨꯒ ꯈꯥꯕꯒꯗꯨ ꯃꯤꯌꯥꯝꯁꯤꯡꯗꯨꯒꯤ ꯃꯇꯦꯡ ꯄꯥꯡꯅꯕ ꯍꯣꯠꯅꯔꯝꯃꯤ꯫ ꯑꯗꯨꯕꯨ ꯍꯤꯡꯆꯥꯕꯤꯁꯤꯡꯗꯨꯅ ꯂꯥꯛꯆꯕ ꯍꯦꯟꯖꯤꯜꯂꯛꯄꯗꯨꯗ ꯆꯅꯨꯅ ꯍꯤꯡꯆꯥꯕꯤ ꯃꯀꯣꯛꯇꯨ ꯍꯥꯠꯅꯕ ꯊꯧꯔꯥꯡ ꯇꯧꯔꯝꯃꯤ꯫ ꯄꯟꯊꯕ ꯇꯧꯗ ꯍꯤꯡꯆꯥꯕꯤ ꯃꯀꯣꯛꯇꯨꯒ ꯆꯅꯨꯒ ꯑꯉꯝ ꯇꯥꯟꯅꯔꯝꯃꯤ꯫ ꯑꯗꯨꯕꯨ ꯍꯤꯡꯆꯥꯕꯤ ꯃꯀꯣꯛ ꯑꯗꯨꯅ ꯀꯟꯕ ꯍꯦꯟꯃꯟꯈꯤꯕꯅ ꯆꯅꯨꯕꯨ ꯈꯨꯗꯨꯝ ꯆꯟꯈ꯭ꯔꯦ꯫ ꯃꯍꯥꯛꯀꯤ ꯃꯇꯤꯛ ꯃꯌꯥꯏ ꯄꯨꯝꯅꯃꯛ ꯃꯨꯟꯕꯤꯈ꯭ꯔꯦ꯫ ꯁꯣꯝꯗꯅ ꯀꯝꯗꯧꯔꯤ? ꯈꯥꯕꯗꯤ ꯍꯤꯡꯆꯥꯕꯤꯒꯤ ꯃꯅꯥꯏ ꯑꯣꯏꯔꯤꯕ ꯑꯁꯪꯕ ꯃꯆꯨꯒꯤ ꯆꯤꯡꯂꯥꯏ ꯑꯃꯒ ꯑꯀꯟꯕ ꯃꯑꯣꯡꯗ ꯐꯨꯅꯔꯝꯃꯤ꯫ ꯈꯥꯕꯅ ꯃꯍꯥꯛꯀꯤ ꯊꯥꯡꯁꯥꯡ ꯑꯗꯨꯅ ꯆꯤꯡꯂꯥꯏꯁꯤꯡꯗꯨꯕꯨ ꯊꯤꯟ ꯊꯤꯜꯂꯒ ꯍꯥꯠꯇꯣꯛꯂꯝꯃꯤ꯫ ꯑꯗꯨꯒ ꯆꯅꯨꯕꯨ ꯌꯦꯡꯊꯣꯔꯛꯄ ꯃꯇꯝꯗꯗꯤ ꯍꯤꯡꯆꯥꯕꯤꯗꯨꯅ ꯆꯅꯨꯕꯨ ꯂꯩꯃꯥꯏꯗ ꯏꯟꯊꯨꯈꯤꯕ ꯎꯔꯝꯃꯤ꯫ ꯃꯗꯨ ꯎꯕꯗ ꯊꯤꯟꯊꯕ ꯇꯧꯗ ꯍꯤꯡꯆꯥꯕꯤꯗꯨꯒꯤ ꯃꯅꯥꯛꯇ ꯆꯦꯟꯁꯤꯜꯂꯛꯂꯝꯃꯤ꯫ ꯑꯗꯨꯒ ꯍꯤꯡꯆꯥꯕꯤꯗꯨꯒꯤ ꯃꯇꯨꯡꯂꯣꯝꯗꯒꯤ ꯃꯈꯣꯡꯅ ꯀꯥꯎꯔꯛꯂꯝꯃꯤ꯫ ꯃꯇꯧꯗꯨꯗ ꯍꯤꯡꯆꯥꯕꯤ ꯃꯀꯣꯛꯇꯨ ꯑꯗꯨꯛꯀꯤ ꯃꯇꯤꯛ ꯁꯥꯎꯔꯝꯃꯤ꯫ ꯁꯥꯎꯅ ꯈꯥꯕꯕꯨ ꯏꯟꯊꯣꯔꯛꯂꯝꯃꯤ꯫ ꯈꯥꯕ ꯆꯩꯅꯥꯈꯣꯜꯗꯨ ꯈꯥꯡꯂꯒ ꯍꯤꯡꯆꯥꯕꯤꯗꯨꯗ ꯌꯦꯡꯈꯠꯂꯛꯄ ꯃꯇꯝꯗꯗꯤ ꯍꯤꯡꯆꯥꯕꯤꯒꯤ ꯃꯊꯕꯥꯛꯇꯨꯗ ꯑꯁꯪꯕ ꯃꯆꯨꯒꯤ ꯅꯨꯡ ꯑꯃꯈꯛ ꯐꯨꯝꯂꯒ ꯂꯩꯕꯒꯨꯝ ꯎꯔꯝꯃꯤ꯫ ꯍꯥꯏꯔꯤꯕ ꯅꯨꯡꯗꯨꯗꯒꯤ ꯃꯉꯥꯜ ꯊꯛꯇꯣꯔꯛꯄ ꯎꯔꯝꯃꯤ꯫ ꯃꯍꯥꯛꯅ ꯈꯜꯂꯝꯃꯤ, "ꯑꯣ, ꯃꯁꯤꯒꯤ ꯅꯨꯡꯁꯦ ꯁꯣꯏꯗꯅꯃꯛꯀꯤ ꯃꯇꯤꯛ ꯃꯌꯥꯏ ꯌꯥꯎꯕ ꯃꯍꯥꯛꯀꯤ ꯊꯋꯥꯏꯗꯣ ꯑꯣꯏꯔꯝꯕ ꯇꯥꯏ꯫ ꯃꯁꯤ ꯂꯧꯊꯣꯛꯂꯒ ꯊꯨꯒꯥꯏꯗꯕ ꯌꯥꯗꯦ꯫" ꯑꯁꯨꯝꯅ ꯈꯜꯂꯒ ꯌꯨꯝ ꯑꯃꯒꯤ ꯃꯊꯛꯇ ꯀꯥꯈꯠꯂꯝꯃꯤ, ꯑꯗꯨꯒ ꯍꯤꯡꯆꯥꯕꯤꯗꯨꯒꯤ ꯃꯊꯛꯇ ꯆꯣꯡꯁꯤꯜꯂꯝꯃꯤ꯫ ꯍꯤꯡꯆꯥꯕꯤꯗꯨꯒꯤ ꯃꯈꯨꯠ ꯑꯅꯤꯗꯨ ꯌꯥꯝꯅ ꯊꯨꯅ ꯐꯥꯖꯤꯜꯂꯝꯃꯤ, ꯑꯗꯨꯒ ꯅꯨꯡꯗꯨꯕꯨ ꯂꯧꯊꯣꯛꯅꯕ ꯍꯥꯏꯗꯨꯅ ꯍꯤꯡꯆꯥꯕꯤꯗꯨꯒ ꯃꯨꯛꯅꯔꯝꯃꯤ꯫ ꯍꯤꯡꯆꯥꯕꯤ ꯃꯀꯣꯛꯇꯨꯅ ꯎꯁꯤꯠꯇꯅ ꯑꯁꯨꯝꯅ ꯍꯥꯏꯔꯝꯃꯤ, "ꯍꯦ ꯅꯨꯄꯥ ꯃꯆꯥ, ꯌꯥꯝꯅ ꯊꯨꯅ ꯑꯩꯒꯤ ꯂꯝꯕꯤꯁꯦ ꯊꯥꯗꯣꯛꯎ꯫ ꯑꯩ ꯈꯨꯜꯁꯤ ꯃꯥꯡ ꯇꯥꯛꯅꯕ ꯍꯣꯠꯅꯗꯕ ꯌꯥꯗꯕꯅꯤ꯫ ꯅꯍꯥꯛ ꯅꯊ꯭ꯋꯥꯏꯗꯨ ꯍꯤꯡꯅꯤꯡꯕ ꯇꯥꯔꯒꯗꯤ ꯑꯩꯒꯤ ꯂꯝꯕꯤꯁꯦ ꯊꯥꯗꯣꯛꯎ꯫ ꯃꯁꯤꯒꯤ ꯆꯅꯨ ꯍꯥꯏꯔꯤꯕ ꯑꯃꯥꯏꯕꯤꯁꯦ ꯍꯥꯠꯇꯕ ꯌꯥꯗꯦ꯫" ꯈꯥꯕ ꯁꯥꯎꯅ ꯈꯨꯝꯂꯝꯃꯤ, "ꯀꯔꯤ ꯍꯥꯏꯕ? ꯅꯍꯥꯛꯅ ꯅꯊꯧꯅꯥ ꯂꯩꯔꯕꯗꯤ ꯑꯩꯒ ꯆꯥꯡ ꯌꯦꯡꯅꯁꯤ꯫ ꯅꯍꯥꯛꯅ ꯑꯩꯒꯤ ꯅꯨꯡꯁꯤꯕꯤꯒꯤ ꯃꯇꯤꯛ ꯃꯌꯥꯏ ꯄꯨꯝꯅꯃꯛ ꯂꯧꯊꯣꯛꯂꯤꯕ, ꯃꯗꯨꯒꯤ ꯂꯃꯟ ꯑꯩꯅ ꯁꯤꯡꯒꯅꯤ꯫ ꯑꯗꯨꯒ ꯈꯨꯜꯁꯤꯗ ꯑꯃꯨꯛ ꯍꯟꯅ ꯂꯥꯛꯇꯅꯕꯒꯤꯗꯃꯛ ꯅꯍꯥꯛꯄꯨ ꯈꯨꯗꯛꯁꯤꯗ ꯅꯊ꯭ꯋꯥꯏ ꯂꯧꯊꯣꯛꯄ ꯇꯥꯔꯦ꯫" ꯑꯁꯨꯝꯅ ꯍꯥꯏꯔꯒ ꯈꯥꯕꯅ ꯍꯤꯡꯆꯥꯕꯤꯗꯨꯒꯤ ꯃꯇꯤꯛ ꯃꯌꯥꯏ ꯑꯣꯏꯔꯤꯕ ꯅꯨꯡꯗꯨꯕꯨ ꯃꯍꯥꯛꯀꯤ ꯊꯥꯡꯗꯨꯅ ꯊꯨꯅ ꯌꯥꯡꯅ ꯊꯤꯟꯒꯥꯏꯔꯝꯃꯤ, ꯑꯗꯨꯒ ꯂꯧꯊꯣꯛꯂꯝꯃꯤ꯫ ꯑꯗꯨꯒ ꯌꯥꯝꯅ ꯊꯨꯅ ꯅꯨꯡꯗꯨ ꯊꯨꯒꯥꯏꯔꯝꯃꯤ꯫ ꯃꯇꯤꯛ ꯂꯩꯔꯕ ꯅꯨꯡꯗꯨ ꯊꯨꯒꯥꯏꯕꯗꯨꯗ ꯅꯨꯡꯗꯨꯗꯒꯤ ꯊꯣꯔꯛꯄ ꯃꯁꯦꯛ ꯃꯉꯥꯜꯇꯅ ꯈꯥꯕꯒꯤ ꯃꯁꯥꯗ ꯌꯩꯔꯝꯃꯤ꯫ ꯃꯇꯝꯁꯤꯗꯒꯤ ꯃꯍꯥꯛꯀꯤ ꯀꯨꯆꯨꯗꯨ ꯑꯁꯪꯕ ꯃꯆꯨ ꯑꯣꯟꯊꯣꯛꯈ꯭ꯔꯦ꯫ ꯈꯨꯗꯛ ꯑꯗꯨꯗ ꯍꯤꯡꯆꯥꯕꯤꯗꯨꯗꯤ ꯄꯣꯛꯈꯥꯏꯔꯒ ꯁꯤꯈ꯭ꯔꯦ꯫ ꯑꯗꯨꯒ ꯃꯍꯥꯛꯀꯤ ꯈꯣꯡꯕꯨꯔꯣꯏꯁꯤꯡꯗꯨꯁꯨ ꯃꯊꯪ ꯃꯊꯪ ꯄꯣꯛꯈꯥꯏꯔꯒ ꯃꯥꯡꯈꯤꯔꯝꯃꯤ꯫ ꯊꯧꯑꯣꯡꯗꯨꯗ ꯆꯅꯨ ꯄꯟꯊꯕ ꯇꯧꯗ ꯈꯥꯕꯕꯨ ꯀꯣꯟꯈꯠꯂꯝꯃꯤ꯫ ꯈꯥꯕꯒꯤ ꯃꯊ꯭ꯋꯥꯏꯇꯗꯤ ꯀꯜꯂꯒꯦ ꯈꯟꯕꯗꯒꯤ ꯃꯍꯥꯛꯀꯤ ꯍꯩꯖꯕ ꯃꯍꯩꯅ ꯀꯟꯅ ꯍꯣꯠꯅꯔꯝꯃꯤ꯫ ꯑꯗꯨꯕꯨ ꯀꯔꯤꯁꯨ ꯀꯥꯟꯅꯕꯗꯤ ꯐꯪꯗ꯭ꯔꯦ꯫ ꯃꯃꯥꯡꯉꯩ ꯃꯇꯝꯗ ꯆꯅꯨꯅ ꯃꯍꯥꯛꯀꯤ ꯃꯃꯥ ꯃꯄꯥꯗꯨ ꯀꯟꯕ ꯉꯝꯈꯤꯗꯕ ꯑꯗꯨꯒꯨꯝꯅ ꯃꯍꯥꯛꯀꯤ ꯅꯨꯡꯁꯤꯔꯕ ꯑꯗꯨꯁꯨ ꯃꯍꯥꯛꯄꯨ ꯊꯥꯗꯣꯛꯂꯒ ꯆꯠꯈꯤꯒꯗ꯭ꯔꯥ ꯍꯥꯏꯅ ꯈꯟꯖꯔꯝꯃꯤ꯫ ꯃꯁꯤꯗꯒꯤꯗꯤ ꯃꯍꯥꯛ ꯀꯞꯂꯝꯃꯤ꯫ ꯃꯇꯧꯗꯨꯗ ꯈꯥꯕꯅ ꯁꯣꯟꯊꯥꯡꯅꯅ ꯍꯥꯏꯔꯛꯂꯝꯃꯤ, "ꯁꯛꯍꯦꯜꯂꯕꯤ, ꯑꯗꯨꯝꯅ ꯀꯞꯀꯅꯨ꯫ ꯅꯍꯥꯛꯅ ꯀꯞꯄ ꯎꯔꯒ ꯑꯩ ꯌꯥꯝꯅ ꯅꯨꯡꯉꯥꯏꯇꯦ꯫ ꯑꯩꯍꯥꯛꯇꯤ ꯅꯍꯥꯛꯀꯤ ꯃꯤꯅꯣꯛꯇꯕꯨ ꯌꯦꯡꯖꯅꯤꯡꯕꯅꯤ꯫ ꯅꯪꯒ ꯑꯩꯒ ꯈꯨꯠꯁꯝꯅꯔꯒ ꯈꯨꯜꯁꯤꯒꯤ ꯃꯤꯌꯥꯝ ꯄꯨꯝꯕꯒꯤ ꯃꯇꯦꯡ ꯄꯥꯡꯖꯅꯤꯡꯕꯅꯤ꯫ ꯅꯍꯥꯛꯀ ꯅꯨꯡꯇꯤ ꯅꯨꯃꯤꯠ ꯈꯨꯗꯤꯡꯒꯤ ꯅꯨꯡꯁꯤ ꯋꯥꯔꯤ ꯀꯌꯥ ꯑꯃ ꯁꯥꯟꯅꯅꯤꯡꯕꯅꯤ꯫ ꯑꯗꯨꯕꯨ ꯆꯅꯨ, ꯄꯨꯝꯅꯃꯛꯁꯦ ꯋꯥꯍꯩ ꯈꯛꯇ ꯉꯥꯏꯗꯨꯅ ꯂꯩꯍꯧꯔꯒꯅꯤ꯫" ꯈꯥꯕꯒꯤ ꯋꯥꯁꯤꯡꯗꯨꯗ ꯆꯅꯨ ꯊꯃꯣꯏ ꯁꯣꯛꯅ ꯀꯞꯂꯝꯃꯤ, ꯑꯁꯨꯝꯅ ꯈꯨꯝꯂꯝꯃꯤ, "ꯅꯠꯇꯦ, ꯑꯗꯨꯒꯨꯝꯕ ꯋꯥꯗꯣ ꯍꯥꯏꯕꯤꯒꯅꯨ꯫ ꯅꯍꯥꯛ ꯇꯥꯏꯕꯪꯁꯦ ꯊꯥꯗꯣꯛꯂꯒ ꯆꯠꯄ ꯌꯥꯈꯤꯔꯣꯏ꯫ ꯑꯩꯈꯣꯏꯅꯤ ꯅꯨꯡꯇꯤ ꯅꯨꯃꯤꯠ ꯈꯨꯗꯤꯡꯒꯤ ꯍꯔꯥꯎꯅ ꯎꯅꯈꯤꯒꯗꯧꯔꯤꯕꯅꯦ꯫ ꯑꯗꯨꯒ ꯅꯍꯥꯛꯀ ꯑꯩꯒ ꯑꯅꯧꯕ ꯄꯨꯟꯁꯤ ꯑꯃ ꯍꯤꯡꯈꯤꯒꯗꯧꯔꯤꯕꯅꯦ꯫" ꯈꯥꯕꯗꯨ ꯑꯔꯣꯏꯕ ꯑꯣꯏꯅ ꯁꯣꯟꯊꯥꯡꯅꯅ ꯑꯁꯨꯝꯅ ꯍꯥꯏꯔꯛꯈꯤ, "ꯃꯊꯪ ꯃꯄꯣꯛ ꯍꯥꯏꯕꯗꯨꯃ ꯂꯩꯔꯝꯕ ꯊꯣꯛꯂꯕꯗꯤ ꯑꯩꯈꯣꯏꯅꯤ ꯑꯃꯨꯛ ꯍꯟꯅ ꯊꯦꯡꯅꯈꯤꯁꯤ꯫ ꯍꯟꯗꯛ ꯃꯄꯣꯛ ꯑꯁꯤꯃꯗꯤ ꯑꯩꯍꯥꯛꯄꯨ ꯉꯥꯛꯄꯤꯌꯨꯀꯣ꯫" ꯑꯁꯨꯝꯅ ꯍꯥꯏꯔꯝꯂꯒ ꯈꯨꯗꯛꯇꯨꯗ ꯈꯥꯕꯗꯨ ꯇꯥꯏꯕꯪ ꯊꯥꯗꯣꯛꯂꯒ ꯆꯠꯈ꯭ꯔꯦ꯫ ꯃꯇꯧꯗꯨꯗ ꯆꯅꯨꯗꯨ ꯍꯤꯛ ꯍꯤꯛ ꯂꯥꯎꯕ ꯃꯈꯩ ꯀꯞꯂꯝꯃꯤ꯫ ꯈꯥꯕ ꯑꯃꯁꯨꯡ ꯆꯅꯨꯒꯤ ꯅꯨꯡꯁꯤꯅꯕ ꯃꯇꯧꯗꯨꯗ ꯈꯨꯜꯗꯨꯒꯤ ꯃꯤꯌꯥꯝ ꯄꯨꯝꯅꯃꯛ ꯌꯥꯝꯅ ꯅꯨꯡꯉꯥꯏꯔꯝꯗꯦ꯫ ꯈꯥꯕꯒꯤ ꯑꯁꯤꯕ ꯍꯛꯆꯥꯡ ꯄꯣꯂꯥꯡꯗꯨ ꯎꯕꯗ ꯆꯅꯨ ꯃꯍꯥꯛꯀꯤ ꯃꯃꯥ ꯃꯄꯥꯕꯨꯁꯨ ꯀꯟꯕ ꯉꯝꯍꯧꯗ꯭ꯔꯦ꯫ ꯅꯨꯡꯁꯤꯔꯕ ꯃꯍꯥꯛꯀꯤ ꯃꯄꯨꯔꯣꯏꯕ ꯑꯣꯏꯒꯗꯧꯔꯤꯕꯗꯨꯁꯨ ꯀꯟꯕ ꯉꯝꯍꯧꯗ꯭ꯔꯦ ꯈꯟꯕꯗꯒꯤ ꯑꯁꯥꯎꯕꯅ ꯊꯨꯝꯍꯠꯂꯝꯃꯤ꯫ ꯑꯃꯗꯤ ꯃꯍꯥꯛ ꯑꯌꯥꯛꯄ ꯑꯍꯧꯕ ꯈꯣꯟꯖꯦꯜꯗ ꯑꯗꯨꯛꯀꯤ ꯃꯇꯤꯛ ꯀꯟꯅ ꯂꯥꯎꯔꯛꯂꯝꯃꯤ꯫ ꯃꯐꯝꯗꯨꯗ ꯂꯩꯔꯝꯕ ꯎꯆꯦꯛ ꯋꯥꯌꯥ, ꯊꯋꯥꯏ ꯄꯥꯟꯕ ꯖꯤꯕ ꯄꯨꯝꯅꯃꯛ ꯈꯪꯄ꯭ꯔꯦꯛ ꯈꯪꯂꯝꯃꯤ꯫ ꯑꯗꯨꯕꯨ ꯑꯉꯛꯄꯅꯤ, ꯈꯨꯗꯛ ꯑꯗꯨꯗ ꯂꯩꯃꯥꯏꯗ ꯁꯤꯔꯒ ꯂꯩꯔꯝꯂꯕ ꯈꯥꯕꯗꯣ ꯍꯧꯒꯠꯂꯛꯂꯝꯃꯤ꯫ ꯑꯗꯨꯒ ꯆꯅꯨꯕꯨ ꯀꯧꯔꯛꯂꯝꯃꯤ꯫ ꯃꯇꯧꯗꯨꯗ ꯆꯅꯨ ꯈꯥꯕꯕꯨ ꯀꯣꯟꯁꯤꯜꯂꯝꯃꯤ꯫ ꯃꯊꯪꯒꯤ ꯅꯨꯃꯤꯠꯇ ꯈꯥꯕ ꯑꯃꯁꯨꯡ ꯆꯅꯨ ꯆꯥꯎꯅ ꯂꯨꯍꯣꯡꯂꯝꯃꯤ꯫ ꯈꯨꯜꯗꯨꯒꯤ ꯃꯤꯌꯥꯝ ꯄꯨꯝꯅꯃꯛꯁꯨ ꯂꯨꯍꯣꯡꯕꯗꯨꯗ ꯁꯔꯨꯛ ꯌꯥꯔꯝꯃꯤ꯫ ꯅꯨꯃꯤꯠꯁꯤꯗꯒꯤꯗꯤ ꯆꯅꯨ ꯑꯃꯁꯨꯡ ꯈꯥꯕ ꯁꯨ ꯅꯣꯝꯂꯒ ꯑꯋꯥꯠ ꯑꯄꯥ ꯂꯩꯇꯅ ꯅꯨꯡꯉꯥꯏ ꯌꯥꯏꯐꯅ ꯄꯥꯟꯈꯤ꯫ ꯆꯅꯨꯁꯨ ꯃꯤꯌꯥꯝꯅ ꯌꯥꯕꯤ ꯑꯃꯥꯏꯕꯤ ꯑꯃ ꯍꯥꯏꯕꯗꯣ ꯑꯣꯏꯈꯤ꯫